ꯃꯌꯥꯝ, ꯉꯁꯤ ꯑꯃꯨꯛ ꯆꯦꯅꯦꯜ ꯑꯁꯤꯅ ꯍꯣꯂꯤꯋꯨꯗ ꯋꯦꯕ ꯁꯤꯔꯤꯁ ꯚꯥꯏꯀꯤꯡꯒꯤ ꯑꯦꯄꯤꯁꯣꯗ 88 ꯑꯗꯨ ꯄꯨꯗꯨꯅ ꯂꯥꯛꯆꯔꯦ꯫ ꯃꯃꯥꯡꯒꯤ ꯑꯦꯄꯤꯁꯣꯗꯁꯤꯡꯗꯨ ꯌꯦꯡꯕꯤꯗꯕ ꯌꯥꯎꯔꯒꯗꯤ ꯁꯣꯏꯗꯅ ꯌꯦꯡꯕꯤꯌꯨ꯫ ꯋꯥꯔꯤ ꯑꯁꯤ ꯃꯄꯨꯡ ꯐꯥꯅ ꯚꯥꯞ ꯇꯥꯅꯕꯒꯤꯗꯃꯛ ꯍꯥꯏꯖꯕꯅꯤ꯫ ꯑꯩꯈꯣꯏꯅ ꯃꯃꯥꯡꯒꯤ ꯑꯦꯄꯤꯁꯣꯗꯇꯒꯤ ꯈꯪꯈ꯭ꯔꯦ, ꯀꯦꯇꯦꯒꯠ ꯂꯣꯝꯗꯁꯨ ꯑꯦꯔꯤꯛꯅ ꯃꯃꯤꯠ ꯇꯥꯡꯗꯨꯅ ꯂꯩꯕꯗꯒꯤ ꯃꯍꯥꯛꯅ ꯇꯧꯒꯗꯕ ꯊꯕꯛ ꯊꯧꯔꯝ ꯈꯨꯗꯤꯡꯃꯛ ꯅꯨꯄꯤ ꯑꯣꯏꯖꯔꯕꯁꯨ ꯑꯦꯡꯒ꯭ꯔꯤꯠꯅ ꯇꯧꯗꯨꯅ ꯂꯩꯕ ꯑꯁꯤꯗ ꯑꯦꯔꯤꯛꯅ ꯆꯥꯛꯄꯗꯒꯤ ꯃꯤꯅꯥꯏ ꯅꯨꯄꯥ ꯑꯃ ꯅꯦꯛꯇꯨꯅ ꯑꯦꯡꯒ꯭ꯔꯤꯠꯄꯨ ꯍꯥꯠꯇꯣꯛꯅꯕ ꯄ꯭ꯂꯥꯟ ꯇꯧꯈ꯭ꯔꯕꯅꯤ꯫ ꯏꯪꯂꯦꯟꯒꯤ ꯋꯦꯁꯦꯛꯁ ꯂꯣꯝꯗꯁꯨ ꯑꯥꯏꯕꯔꯅ ꯄ꯭ꯂꯥꯟ ꯇꯧꯈꯤꯕ ꯂꯥꯟ ꯇꯧꯐꯝ ꯖꯒꯥꯗꯨꯁꯨ ꯂꯩꯆꯤꯟ ꯊꯥꯖꯤꯟꯗꯨꯅ ꯂꯩꯕꯗꯒꯤ ꯑꯥꯏꯕꯔꯅ ꯑꯇꯣꯞꯄ ꯄ꯭ꯂꯥꯟ ꯑꯃꯃꯨꯛ ꯂꯩꯔꯦ ꯍꯥꯏꯗꯨꯅ ꯕꯤꯁꯛꯀ ꯍꯦꯔꯜꯒꯗ ꯍꯥꯏꯈ꯭ꯔꯕꯅꯤ꯫ ꯎꯕꯥꯍꯣꯏꯁꯨ ꯃꯈꯣꯏꯅ ꯅꯧꯅ ꯊꯨꯡꯉꯤꯕ ꯅꯤꯡꯊꯤꯔꯕ ꯂꯝ ꯑꯗꯨꯗ ꯑꯇꯣꯞꯄ ꯃꯤꯑꯣꯏ ꯈꯔ ꯊꯦꯡꯅꯕꯗꯒꯤ ꯀꯣꯏꯁꯟꯗꯨꯅ ꯎꯕꯥꯍꯣꯏꯁꯨ ꯎꯄꯥꯏ ꯂꯩꯇꯅ ꯑꯦꯄꯤꯁꯣꯗ ꯑꯗꯨ ꯂꯣꯏꯁꯤꯟꯈꯤꯕꯅꯤ꯫ ꯃꯗꯨꯒꯤ ꯃꯈꯥ ꯑꯦꯄꯤꯁꯣꯗ 88 ꯑꯁꯤꯒꯤ ꯑꯍꯥꯟꯕ ꯁꯤꯟ ꯑꯁꯤꯗ ꯃꯁꯤꯗꯒꯤ ꯑꯗꯨꯝ ꯍꯧꯔꯦ꯫ ꯍꯧꯖꯤꯛ ꯎꯕꯥꯍꯣꯏꯁꯤ ꯖꯪꯒꯂꯤꯁꯤꯡꯁꯤꯅ ꯀꯣꯏꯁꯟꯗꯨꯅ ꯎꯄꯥꯏ ꯂꯩꯇꯅ ꯃꯌꯥꯏꯁꯤꯗ ꯄꯨꯂꯞ ꯇꯥꯁꯟꯗꯨꯅ ꯑꯗꯨꯃꯛ ꯂꯩꯔꯤ꯫ ꯃꯥꯏꯀꯩ ꯑꯅꯤꯁꯤ ꯍꯧꯖꯤꯛ ꯐꯥꯏꯠ ꯇꯧꯒꯗꯕꯒꯤ ꯁ꯭ꯇꯦꯞꯇ ꯂꯣꯏꯅ ꯂꯩꯅꯔꯤ꯫ ꯇꯥꯟꯖꯥ ꯑꯁꯤꯗ ꯑꯅꯧꯕ ꯃꯤꯑꯣꯏꯁꯤꯡ ꯑꯁꯤꯒꯤ ꯂꯨꯆꯤꯡꯕ ꯅꯤꯄꯥ ꯑꯃꯅ ꯅꯨꯄꯤ ꯑꯉꯥꯡ ꯃꯈꯣꯏꯒꯤ ꯄ꯭ꯔꯖꯥ ꯃꯌꯥꯝ ꯄꯨꯗꯨꯅ ꯊꯣꯛꯂꯛꯂꯒ ꯎꯕꯥꯍꯣꯏꯗ ꯇꯦꯟ ꯇꯝꯗꯨꯅ ꯂꯩꯔꯤꯕ ꯃꯈꯣꯏꯒꯤ ꯃꯤꯑꯣꯏ ꯑꯃꯗꯒꯤ ꯇꯦꯟꯖꯩ ꯑꯁꯤ ꯂꯧꯊꯣꯛꯂꯒ ꯎꯕꯥꯍꯣꯏꯒꯤ ꯃꯃꯥꯡꯗ ꯊꯨꯗꯦꯛꯇꯨꯅ ꯂꯪꯊꯣꯔꯛꯂꯤ꯫ ꯅꯤꯄꯥꯁꯤꯅ ꯇꯦꯟꯖꯩ ꯊꯨꯗꯦꯛꯇꯨꯅ ꯎꯕꯥꯍꯣꯏꯗ ꯁꯥꯏꯟ ꯑꯃ ꯇꯧꯔꯛꯂꯤꯕꯁꯤ ꯃꯈꯣꯏꯁꯨ ꯈꯨꯠ ꯊꯣꯛꯅꯕ ꯑꯁꯤ ꯄꯥꯝꯗꯦ ꯍꯥꯏꯔꯤꯕꯅꯤ꯫ ꯎꯕꯥꯍꯣꯏꯁꯨ ꯅꯨꯄꯥꯁꯤꯅ ꯇꯧꯔꯤꯕꯁꯤ ꯉꯛꯅ ꯑꯗꯨꯃꯛ ꯌꯦꯡꯗꯨꯅ ꯂꯩꯔꯤ꯫ ꯇꯣꯔꯕꯤꯅꯗꯤ ꯅꯤꯄꯥꯁꯤꯅ ꯇꯧꯔꯛꯂꯤꯕ ꯁꯥꯏꯟ ꯑꯁꯤ ꯚꯥꯞ ꯇꯥꯗꯨꯅ ꯃꯈꯣꯏꯒꯤ ꯃꯤꯑꯣꯏꯁꯤꯡꯗꯁꯨ ꯃꯈꯨꯠꯇ ꯄꯥꯏꯔꯤꯕ ꯈꯨꯠꯂꯥꯏꯁꯤꯡꯁꯤ ꯍꯥꯞꯆꯤꯟꯅꯕ ꯌꯥꯊꯪ ꯄꯤꯔꯤ꯫ ꯃꯁꯤꯗꯒꯤ ꯇꯣꯔꯕꯤꯅ ꯑꯃꯨꯛ ꯃꯍꯥꯛꯀꯤ ꯄꯤꯛꯂꯤꯕ ꯃꯆꯥ ꯑꯁꯤ ꯄꯝꯗꯨꯅ ꯊꯣꯛꯂꯛꯂꯤ꯫ ꯅꯤꯄꯥꯁꯤꯅ ꯇꯣꯔꯕꯤꯗ ꯁꯥꯏꯟ ꯇꯧꯗꯨꯅ ꯃꯍꯥꯛꯀꯤ ꯃꯃꯤꯡ ꯄꯦꯅꯦꯃꯤꯅꯨꯌꯦꯠ ꯀꯧꯏ ꯍꯥꯏꯔꯤ꯫ ꯇꯣꯔꯕꯤꯅꯁꯨ ꯁꯥꯏꯟ ꯇꯧꯗꯨꯅ ꯑꯩꯒꯤ ꯏꯃꯤꯡꯅ ꯇꯣꯔꯕꯤ ꯀꯧꯏ, ꯑꯗꯨꯒ ꯑꯩꯒꯤ ꯄꯤꯛꯂꯤꯕ ꯏꯆꯥꯁꯤꯅ ꯔꯦꯒꯅꯔ ꯀꯧꯏ ꯍꯥꯏꯔꯤ꯫ ꯅꯤꯄꯥꯁꯤꯅ ꯃꯈꯣꯏꯒꯤ ꯃꯔꯣꯟꯗ ꯑꯩꯈꯣꯏ ꯅꯈꯣꯏꯒ ꯐꯥꯏꯠ ꯇꯧꯕ ꯄꯥꯝꯗꯦ, ꯄꯨꯟꯅ ꯅꯨꯡꯁꯤ ꯆꯥꯟꯅꯅ ꯁꯥꯟꯇꯤ ꯑꯣꯏꯅ ꯂꯩꯃꯤꯟꯅꯕ ꯄꯥꯝꯃꯤ, ꯑꯩꯒ ꯂꯣꯏꯅꯅ ꯏꯃꯨꯡꯗ ꯆꯪꯁꯤ, ꯃꯐꯝꯁꯤꯒꯤ ꯂꯨꯆꯤꯡꯕꯤꯕꯨ ꯎꯅꯔꯨꯁꯤ ꯍꯥꯏꯔꯤ꯫ ꯅꯤꯄꯥꯁꯤꯅ ꯉꯥꯡꯂꯤꯕ ꯃꯔꯣꯟ ꯃꯔꯤꯁꯤ ꯈꯪꯗ꯭ꯔꯕꯁꯨ ꯃꯍꯥꯛꯅ ꯇꯧꯔꯛꯂꯤꯕ ꯁꯥꯏꯟꯁꯤꯗ ꯇꯣꯔꯕꯤꯅ ꯎꯕꯥꯍꯣꯏꯗ ꯃꯍꯥꯛꯅ ꯍꯥꯏꯔꯤꯕꯁꯤ ꯃꯍꯥꯛꯀ ꯂꯣꯏꯅꯅ ꯀꯥꯏꯗꯅꯣ ꯑꯃ ꯆꯠꯁꯤ ꯍꯥꯏꯔꯤ ꯍꯥꯏꯔꯛꯂꯤ꯫ ꯃꯁꯤꯗꯒꯤ ꯎꯕꯥꯁꯨ ꯃꯈꯨꯠꯅ ꯄꯥꯏꯔꯤꯕ ꯊꯥꯡ ꯁꯣꯔꯤꯁꯤ ꯌꯦꯞꯁꯟꯗꯨꯅ ꯎꯕꯥꯍꯣꯏ ꯇꯣꯔꯕꯤꯍꯣꯏꯁꯤ ꯅꯨꯄꯥꯁꯤꯒꯤ ꯃꯇꯨꯡ ꯏꯟꯅꯗꯨꯅ ꯃꯐꯝꯁꯤꯒꯤ ꯏꯃꯨꯡ ꯑꯃꯗ ꯆꯪꯉꯛꯂꯤ꯫ ꯍꯧꯖꯤꯛ ꯃꯅꯨꯡꯁꯤꯗ ꯂꯩꯔꯝꯂꯤꯕꯁꯤꯅ ꯂꯨꯆꯤꯡꯕꯤ ꯅꯨꯄꯤ ꯑꯃꯒ ꯅꯨꯄꯤ ꯑꯉꯥꯡ ꯃꯌꯥꯝ ꯑꯃꯒ ꯂꯩꯔꯝꯂꯤ꯫ ꯃꯐꯝꯁꯤꯒꯤ ꯂꯨꯆꯤꯡꯕꯤ ꯅꯨꯄꯤꯁꯤꯅꯁꯨ ꯐꯝꯕꯤꯌꯨ ꯍꯥꯏꯗꯨꯅ ꯇꯣꯔꯕꯤꯍꯣꯏꯗ ꯁꯥꯏꯟ ꯇꯧꯔꯛꯂꯤ꯫ ꯃꯈꯣꯏꯁꯦ ꯑꯃꯅ ꯑꯃꯗ ꯉꯛꯅ ꯑꯗꯨꯃꯛ ꯌꯦꯡꯅꯔꯤ꯫ ꯍꯧꯖꯤꯛ ꯂꯨꯆꯤꯡꯕꯤ ꯅꯨꯄꯤꯁꯤꯅ ꯎꯕꯥꯍꯣꯏ ꯇꯣꯔꯕꯤꯍꯣꯏꯗ ꯃꯈꯨꯠꯅ ꯁꯥꯏꯟ ꯇꯧꯗꯨꯅ ꯃꯈꯣꯏꯒꯤ ꯃꯔꯣꯟꯗ ꯃꯍꯥꯛꯀꯤ ꯐꯦꯃꯤꯂꯤꯁꯤꯡꯁꯤꯒꯤ ꯃꯃꯤꯡ ꯂꯣꯏꯅ ꯇꯥꯛꯂꯤ꯫ ꯑꯗꯨꯒ ꯆꯥꯅꯕ ꯈꯔꯁꯨ ꯇꯣꯔꯕꯤ ꯍꯣꯏꯗ ꯈꯨꯗꯣꯜ ꯑꯣꯏꯅ ꯄꯤꯔꯤ꯫ ꯇꯥꯟꯖꯥ ꯑꯁꯤꯗ ꯇꯣꯔꯕꯤꯒ ꯎꯕꯥꯒꯤ ꯃꯆꯥ ꯔꯦꯒꯅꯔꯁꯤ ꯀꯟꯅ ꯀꯞꯄꯛꯂꯤ꯫ ꯑꯉꯥꯡ ꯑꯁꯤ ꯃꯃꯥ ꯇꯣꯔꯕꯤꯅ ꯊꯦꯝꯕ ꯌꯥꯗꯕꯗꯒꯤ ꯃꯐꯝꯁꯤꯗ ꯍꯥꯟꯅ ꯂꯩꯔꯝꯕ ꯅꯨꯄꯤ ꯃꯆꯥ ꯑꯃꯅ ꯑꯉꯥꯡ ꯑꯁꯤ ꯊꯦꯝꯕꯤꯅꯕ ꯀꯟꯅ ꯍꯣꯠꯅꯔꯛꯂꯤ꯫ ꯃꯁꯤꯗ ꯎꯕꯥꯅꯗꯤ ꯄꯥꯈꯠꯇꯨꯅ ꯃꯆꯥꯅꯨꯄꯥ ꯔꯦꯒꯅꯔꯁꯤ ꯄꯤꯈꯤꯗ꯭ꯔꯦ꯫ ꯃꯁꯤꯗ ꯑꯃꯨꯛ ꯃꯐꯝꯁꯤꯒꯤ ꯂꯨꯆꯤꯡꯕꯤ ꯅꯨꯄꯤꯁꯤꯅ ꯎꯕꯥꯗ ꯁꯥꯏꯟ ꯇꯧꯗꯨꯅ ꯃꯈꯣꯏꯒꯤ ꯃꯔꯣꯟꯗ ꯑꯉꯥꯡꯁꯤ ꯍꯔꯥꯎꯅꯕ ꯑꯩꯈꯣꯏꯅ ꯇꯧꯒꯦ ꯍꯥꯏꯔꯤ꯫ ꯎꯕꯥꯅꯁꯨ ꯃꯈꯣꯏꯒꯤ ꯂꯣꯟꯁꯤ ꯈꯔ ꯈꯔ ꯐꯥꯎꯔꯛꯇꯨꯅ ꯃꯆꯥꯅꯨꯄꯥ ꯔꯦꯒꯅꯔꯁꯤ ꯅꯨꯄꯤ ꯃꯆꯥꯁꯤꯗ ꯄꯤꯈ꯭ꯔꯦ꯫ ꯑꯉꯥꯡꯁꯤꯁꯨ ꯅꯨꯄꯤ ꯃꯆꯥꯁꯤꯅ ꯁꯤꯔꯤꯕ ꯂꯤꯛ ꯀꯣꯟꯁꯤꯡꯁꯤ ꯄꯥꯏꯗꯨꯅ ꯁꯥꯟꯅꯕꯗꯒꯤ ꯀꯞꯂꯤꯕꯁꯤ ꯇꯣꯛꯈ꯭ꯔꯦ꯫ ꯁꯣꯝꯗꯅ ꯑꯣꯊꯦꯔꯗ ꯅꯨꯄꯤ ꯃꯆꯥ ꯑꯃꯅ ꯃꯀꯣꯏꯁꯤ ꯄꯥꯏꯗꯨꯅ ꯆꯤꯡꯗꯨꯅ ꯁꯥꯟꯅꯔꯤ꯫ ꯇꯧꯔꯤꯕ ꯃꯑꯣꯡꯁꯤꯗ ꯃꯌꯥꯝꯁꯤ ꯄꯨꯟꯅ ꯅꯣꯛꯃꯤꯟꯅꯗꯨꯅ ꯍꯔꯥꯎ ꯍꯔꯥꯎ ꯂꯩꯃꯤꯟꯅꯈ꯭ꯔꯦ꯫ ꯃꯁꯤꯗꯒꯤ ꯁꯤꯟꯁꯦ ꯏꯪꯂꯦꯟ ꯂꯣꯝꯗ ꯑꯃꯨꯛ ꯂꯥꯛꯈ꯭ꯔꯦ꯫ ꯍꯧꯖꯤꯛ ꯃꯐꯝꯁꯤꯗ ꯑꯦꯜꯐ꯭ꯔꯦꯗ ꯍꯣꯏꯁꯨ ꯚꯥꯏꯀꯤꯡꯒꯤ ꯃꯤꯑꯣꯏꯁꯤꯡ ꯎꯕ꯭ꯔꯥ ꯍꯥꯏꯗꯨꯅ ꯀꯨꯞꯅ ꯌꯦꯡꯁꯤꯜꯂꯤ꯫ ꯖꯒꯥ ꯑꯃꯗ ꯃꯈꯣꯏ ꯃꯌꯥꯝꯁꯤ ꯄꯨꯂꯞ ꯄꯟꯗꯨꯅ ꯂꯩꯔꯤ꯫ ꯑꯦꯜꯐ꯭ꯔꯦꯗꯅ ꯃꯈꯣꯏꯒꯤ ꯂꯥꯟꯃꯤ ꯑꯅꯤꯗ, "ꯅꯈꯣꯏꯅꯤ ꯍꯧꯖꯤꯛ ꯆꯤꯡꯊꯛꯁꯤꯗ ꯀꯥꯈꯠꯇꯨꯅ ꯌꯦꯡꯉꯨꯆꯣ, ꯚꯥꯏꯀꯤꯡꯒꯤ ꯃꯤꯑꯣꯏꯁꯤꯡ ꯎꯕ꯭ꯔꯥ ꯌꯦꯡꯉꯨꯆꯣ" ꯍꯥꯏꯗꯨꯅ ꯊꯥꯗꯣꯛꯈ꯭ꯔꯦ꯫ ꯑꯦꯜꯐ꯭ꯔꯦꯗꯅ ꯃꯍꯥꯛꯀꯤ ꯅꯨꯄꯤ ꯑꯦꯜꯁꯋꯦꯠꯇ ꯑꯃꯨꯛ, "ꯑꯩꯅ ꯈꯟꯕꯗ ꯑꯥꯏꯚꯔꯒꯤ ꯂꯥꯟꯃꯤꯁꯤꯡꯗꯨ ꯀꯣꯅꯨꯡꯂꯣꯝꯗ ꯆꯠꯂꯝꯒꯗꯕ ꯃꯥꯜꯂꯤ꯫" ꯑꯦꯜꯁꯋꯦꯠꯅ, "ꯀꯅꯥꯁꯨ ꯂꯩꯇ꯭ꯔꯕ ꯏꯍꯥꯡ ꯍꯥꯡꯂꯕ ꯀꯣꯅꯨꯡ ꯑꯗꯨꯗ ꯃꯈꯣꯏꯅ ꯀꯔꯤ ꯎꯗꯣꯏꯅꯣ? ꯃꯐꯝꯗꯨ ꯃꯩ ꯊꯥꯗꯣꯛꯄꯗ ꯃꯈꯣꯏꯗꯤ ꯃꯁꯥꯗ ꯅꯨꯡꯉꯥꯏꯕ ꯑꯃꯗꯤ ꯐꯥꯎꯈ꯭ꯔꯅꯤ꯫" ꯑꯦꯜꯐ꯭ꯔꯦꯗꯅ, "ꯌꯦꯡꯉꯣ ꯑꯦꯜꯁꯋꯦꯠ, ꯑꯩꯅꯁꯨ ꯈꯪꯉꯤ ꯅꯪꯅ ꯈꯜꯂꯤꯕꯁꯤ ꯑꯩꯅ ꯑꯔꯥꯟꯕ ꯐꯤꯔꯦꯞ ꯂꯦꯞꯂꯦ ꯈꯜꯂꯤꯕ ꯅꯠꯇ꯭ꯔꯥ? ꯀꯣꯅꯨꯡꯗꯨꯗ ꯑꯩꯅ ꯉꯁꯤꯁꯨ ꯂꯩꯔꯝꯃꯒꯗꯤ ꯌꯦꯛꯅꯕꯒꯤ ꯈꯨꯠꯇ ꯅꯍꯥꯟꯅ ꯃꯥꯏꯊꯤꯕ ꯅꯪꯂꯒꯅꯤ꯫ ꯑꯩꯅ ꯍꯧꯖꯤꯛ ꯊꯥꯡꯂꯤꯕ ꯈꯣꯡꯊꯥꯡ, ꯂꯦꯞꯂꯤꯕ ꯐꯤꯔꯦꯞ ꯑꯁꯤꯗꯤ ꯏꯁꯥꯕꯨ ꯍꯤꯡꯅ ꯂꯩꯔꯒ ꯌꯦꯛꯅꯕꯒ ꯂꯥꯟꯊꯦꯡꯅꯕ ꯉꯝꯅꯕꯒꯤꯗꯃꯛ ꯍꯣꯠꯅꯕꯅꯤ꯫ ꯍꯧꯖꯤꯛꯇꯤ ꯑꯥꯏꯚꯔꯒꯤ ꯂꯥꯟꯃꯤꯁꯤꯡꯒ ꯑꯩꯈꯣꯏꯒ ꯑꯉꯝꯕꯤ ꯊꯥꯛꯇ ꯍꯣꯠꯅꯗꯨꯅ ꯂꯥꯟꯊꯦꯡꯅꯒꯅꯤ꯫ ꯃꯁꯤꯅ ꯑꯔꯣꯏꯕ ꯂꯥꯟꯁꯨ ꯑꯣꯏꯒꯅꯤ, ꯏꯁꯣꯔꯅꯁꯨ ꯈꯪꯉꯤꯕꯅꯤ꯫ ꯑꯩꯁꯤ ꯏꯁꯥꯗ ꯑꯀꯤꯕ ꯂꯩ ꯍꯥꯏꯕꯁꯤꯁꯨ ꯏꯁꯣꯔꯅꯁꯨ ꯈꯪꯂꯤꯕꯅꯤ꯫ ꯑꯩꯅ ꯁꯦꯡꯅ ꯊꯥꯖꯩ, ꯍꯟꯗꯛꯀꯤ ꯂꯥꯟꯐꯝꯁꯤ ꯑꯩꯈꯣꯏꯅ ꯁꯣꯏꯗꯅ ꯃꯥꯏ ꯄꯥꯛꯀꯅꯤ꯫ ꯑꯩꯒꯤ ꯊꯃꯣꯏꯗ ꯃꯁꯤꯕꯨ ꯐꯥꯎꯔꯝꯗ꯭ꯔꯕ ꯐꯤꯔꯦꯞ ꯑꯁꯤ ꯑꯩꯅ ꯂꯦꯞꯄꯝꯂꯣꯏ꯫" ꯃꯁꯤꯗꯒꯤ ꯁꯤꯟꯁꯤ ꯍꯣꯡꯈꯤꯗꯨꯅ ꯀꯦꯇꯦꯀꯟꯂꯣꯝꯗ ꯑꯃꯨꯛ ꯂꯥꯛꯈ꯭ꯔꯦ꯫ ꯃꯁꯤꯗ ꯑꯦꯔꯤꯛꯀ ꯑꯦꯡꯒ꯭ꯔꯤꯛꯀꯁꯤ ꯆꯥꯛꯂꯦꯟ ꯑꯃ ꯆꯥꯅꯕ ꯀꯟꯅ ꯇꯧꯔꯤ꯫ ꯃꯁꯤꯗ ꯑꯦꯔꯤꯛꯇꯤ ꯃꯃꯤꯠ ꯇꯥꯡꯂꯕꯅꯤꯅ ꯃꯤꯅꯥꯏ ꯅꯨꯄꯤ ꯑꯃꯅ ꯆꯥꯅꯕꯁꯤꯡꯁꯤ ꯏꯟꯕꯤꯅꯕ ꯇꯧꯔꯤ꯫ ꯇꯧꯔꯤꯕ ꯃꯑꯣꯡꯁꯤꯗ ꯑꯦꯔꯤꯛꯇꯤ ꯏ ꯀꯥꯗꯨꯅ ꯃꯍꯥꯛꯅ ꯆꯥꯅꯕꯁꯤ ꯂꯣꯏꯅ ꯂꯪꯈꯥꯏꯈ꯭ꯔꯦ꯫ ꯃꯉꯣꯟꯗ ꯆꯥꯅꯕ ꯏꯟꯕꯤꯒꯦ ꯇꯧꯔꯝꯂꯤꯕ ꯃꯤꯅꯥꯏ ꯅꯨꯄꯤꯁꯤꯁꯨ ꯀꯤꯕꯗꯒꯤ ꯄꯨꯔꯞ ꯄꯨꯔꯞ ꯆꯠꯈ꯭ꯔꯦ꯫ ꯑꯦꯔꯤꯛꯁꯤ ꯍꯧꯖꯤꯛ ꯋꯥꯗꯤ ꯉꯥꯡꯗꯕꯤꯗ ꯌꯥꯝ ꯀꯟꯅ ꯁꯥꯎꯗꯨꯅ ꯑꯗꯨꯃꯛ ꯂꯩꯔꯤ꯫ ꯃꯁꯤꯗ ꯑꯦꯡꯒ꯭ꯔꯤꯠꯅ, "ꯅꯪꯅ ꯋꯥꯗꯤ ꯑꯃꯠꯇ ꯉꯥꯡꯗꯕꯤꯗ ꯄꯪꯁꯥꯎꯗ ꯁꯥꯎꯗꯨꯅ ꯂꯩꯔꯤꯕꯗꯨꯅ ꯀꯔꯤꯒꯤꯅꯣ?" ꯍꯥꯏꯗꯨꯅ ꯍꯪꯂꯤ꯫ ꯑꯦꯔꯤꯛꯅ, "ꯍꯧꯖꯤꯛꯇꯤ ꯑꯩꯅ ꯀꯔꯤ ꯍꯥꯏꯅꯤꯡꯉꯥꯏ ꯂꯩꯔꯤꯒꯦ? ꯑꯩꯗꯤ ꯃꯤꯠ ꯇꯥꯡꯂꯕꯅꯤ꯫ ꯀꯔꯤꯃꯠꯇ ꯎꯕ ꯐꯪꯗ꯭ꯔꯕꯅꯤ꯫ ꯑꯩꯒꯤ ꯑꯀꯣꯏꯕꯁꯤꯗ ꯀꯔꯤ ꯀꯔꯤ ꯇꯧꯔꯦ ꯍꯥꯏꯕꯁꯨ ꯀꯔꯤꯝꯇ ꯎꯕ ꯐꯪꯗ꯭ꯔꯦ꯫ ꯅꯪꯅꯁꯨ ꯑꯩꯉꯣꯟꯗ ꯍꯥꯏꯕ ꯂꯩꯇꯦ ꯍꯥꯏꯔꯤ꯫ ꯑꯦꯡꯒ꯭ꯔꯤꯗꯅ, "ꯐꯔꯦ, ꯑꯗꯨꯗꯤ ꯅꯪꯅ ꯇꯥꯕ ꯄꯥꯝꯂꯕꯗꯤ ꯍꯥꯏꯔꯒꯦ, ꯇꯥꯔꯣ꯫ ꯑꯩꯅ ꯊꯥꯖꯕ ꯃꯤꯑꯣꯏ ꯑꯃ ꯗꯦꯟꯃꯥꯔꯛꯇ ꯊꯥꯈ꯭ꯔꯕꯅꯤ, ꯃꯔꯝꯗꯤ ꯃꯐꯝꯗꯨꯒꯤ ꯅꯤꯡꯊꯧꯗꯨꯅ ꯗꯦꯟꯃꯥꯔꯛ ꯂꯩꯕꯥꯛ ꯑꯁꯤ ꯈ꯭ꯔꯤꯁꯇꯤꯌꯥꯟꯁꯤꯡꯒꯤ ꯂꯩꯕꯥꯛ ꯑꯣꯟꯊꯣꯛꯅꯕ ꯀꯟꯅ ꯍꯣꯠꯅꯔꯤ" ꯍꯥꯏꯔꯤ꯫ ꯑꯦꯔꯤꯛꯅ, "ꯅꯪꯒꯤ ꯊꯥꯖꯕ ꯃꯤꯑꯣꯏ ꯑꯗꯨꯅ ꯃꯐꯝꯗꯨꯗ ꯆꯠꯂꯒ ꯀꯔꯤꯕꯨ ꯇꯧꯔꯨꯗꯣꯏꯅꯣ?" ꯍꯥꯏꯗꯨꯅ ꯍꯪꯖꯤꯜꯂꯛꯂꯤ꯫ ꯑꯦꯡꯒ꯭ꯔꯤꯗꯅ, "ꯗꯦꯟꯃꯥꯔꯛꯀꯤ ꯅꯤꯡꯊꯧ ꯑꯗꯨ ꯍꯥꯠꯇꯣꯛꯄ ꯇꯥꯕꯅꯤ ꯀꯩꯅꯣ꯫ ꯃꯗꯨꯗꯒꯤ ꯍꯦꯟꯅ ꯇꯧꯅꯤꯡꯉꯥꯏ ꯀꯔꯤꯃꯠꯇ ꯂꯩꯇꯦ꯫ ꯑꯩꯈꯣꯏꯅ ꯑꯩꯈꯣꯏꯒꯤ ꯙꯔꯃꯕꯨ ꯉꯥꯛ ꯁꯦꯟꯕ ꯍꯥꯏꯕꯁꯤ ꯑꯩꯈꯣꯏꯒꯤ ꯏꯊꯧꯅꯤ" ꯍꯥꯏꯔꯤ꯫ ꯋꯥꯔꯤꯁꯤ ꯁꯥ ꯁꯥꯅ ꯑꯦꯡꯒ꯭ꯔꯤꯗꯅ ꯃꯤꯅꯥꯏ ꯅꯨꯄꯤ ꯑꯃꯒꯁꯨ ꯏꯪꯒꯤꯠ ꯑꯃ ꯇꯧꯅꯗꯨꯅ ꯃꯐꯝꯁꯤꯗꯒꯤ ꯊꯥꯗꯣꯛꯈ꯭ꯔꯦ꯫ ꯑꯦꯔꯤꯛꯇꯤ ꯇꯧꯅꯔꯤꯕꯁꯤ ꯃꯃꯤꯠ ꯇꯥꯡꯂꯕꯅꯤꯅ ꯀꯔꯤꯝꯇ ꯈꯪꯗꯦ꯫ ꯑꯦꯔꯤꯛꯅ ꯃꯈꯥ ꯇꯥꯔꯗꯨꯅ, "ꯍꯧꯖꯤꯛꯇꯤ ꯑꯩꯅ ꯃꯤꯠ ꯇꯥꯡꯕ ꯅꯤꯄꯥ ꯑꯃ ꯑꯣꯏꯔꯕꯅꯤꯅ ꯐꯤꯔꯦꯞ ꯈꯨꯗꯤꯡꯃꯛ ꯅꯪꯅ ꯂꯣꯏꯅ ꯂꯦꯞꯄꯦ ꯅꯠꯇ꯭ꯔꯥ?" ꯍꯥꯏꯔꯛꯂꯤ꯫ ꯑꯦꯡꯒ꯭ꯔꯤꯗꯅ, "ꯃꯁꯤꯗ ꯅꯪꯅ ꯅꯨꯡꯉꯥꯏꯇꯕ ꯐꯥꯎꯔꯤꯕ꯭ꯔꯥ?" ꯍꯥꯏꯗꯨꯅ ꯍꯪꯖꯤꯜꯂꯛꯂꯤ꯫ ꯑꯦꯔꯤꯛꯅ, "ꯅꯪꯅ ꯐꯤꯔꯦꯞꯁꯤꯡ ꯂꯦꯞꯄ ꯑꯁꯤꯗ ꯑꯩꯅ ꯅꯨꯡꯉꯥꯏꯇꯕ ꯐꯥꯎꯔꯕꯁꯨ ꯍꯧꯖꯤꯛꯇꯤ ꯑꯩꯒꯤ ꯀꯔꯤ ꯎꯄꯥꯏ ꯂꯩꯔꯤ?" ꯍꯥꯏꯗꯨꯅ ꯌꯥꯝ ꯀꯟꯅ ꯁꯥꯎꯗꯨꯅ ꯂꯩꯔꯤ꯫ ꯃꯁꯤꯗꯒꯤ ꯑꯦꯡꯒ꯭ꯔꯤꯗꯁꯨ ꯋꯥ ꯑꯃꯠꯇ ꯉꯥꯡꯉꯝꯗꯕꯤꯗ ꯍꯧꯒꯠꯇꯨꯅ ꯃꯐꯝꯁꯤꯗꯒꯤ ꯊꯣꯛꯈ꯭ꯔꯦ꯫ ꯁꯣꯝꯗꯅ ꯉꯁꯥꯏ ꯑꯦꯡꯒ꯭ꯔꯤꯗꯅ ꯊꯥꯗꯣꯛꯈꯤꯕ ꯃꯤꯅꯥꯏ ꯅꯨꯄꯤ ꯑꯗꯨ ꯑꯦꯔꯤꯛꯅ ꯑꯦꯡꯒ꯭ꯔꯤꯗꯄꯨ ꯍꯥꯠꯅꯕ ꯅꯦꯛꯏꯕ ꯃꯤꯅꯥꯏ ꯅꯨꯄꯥ ꯑꯗꯨꯒꯤ ꯃꯅꯥꯛꯇ ꯂꯥꯛꯂꯤ꯫ ꯅꯨꯄꯤꯁꯤꯅ ꯆꯪꯉꯛꯄꯗ ꯅꯨꯄꯥ ꯑꯁꯤꯗꯤ ꯀꯥꯆꯤꯟ ꯑꯃꯗ ꯐꯝꯗꯨꯅ ꯀꯞꯇꯨꯅ ꯂꯩꯔꯝꯂꯤ꯫ ꯅꯨꯄꯤꯁꯤꯅ, "ꯅꯪꯅ ꯀꯞꯂꯤꯕꯗꯨꯅ ꯀꯔꯤꯒꯤꯅꯣ?" ꯍꯥꯏꯗꯨꯅ ꯍꯪꯂꯤ꯫ ꯅꯤꯄꯥꯁꯤꯅ, "ꯑꯩꯗꯤ ꯍꯧꯖꯤꯛ ꯅꯤꯡꯇꯝꯕ ꯐꯪꯕ ꯌꯥꯔꯒꯅꯤ" ꯍꯥꯏꯔꯤ꯫ ꯅꯨꯄꯤꯁꯤꯅ ꯊꯥꯖꯗꯗꯨꯅ, "ꯅꯪꯅ ꯍꯥꯏꯔꯤꯕꯗꯨ ꯑꯁꯦꯡꯕꯔꯥ? ꯀꯔꯝꯅ ꯐꯪꯒꯗꯧꯔꯤꯕꯅꯣ?" ꯍꯥꯏꯗꯨꯅ ꯍꯪꯂꯤ꯫ ꯅꯤꯄꯥꯁꯤꯅ, "ꯑꯩꯅ ꯅꯤꯡꯊꯧ ꯑꯦꯔꯤꯛꯀꯤ ꯊꯕꯛ ꯑꯃ ꯇꯧꯕ ꯉꯝꯂꯕꯗꯤ ꯅꯤꯡꯇꯝꯕ ꯑꯁꯤ ꯁꯣꯏꯗꯅ ꯐꯪꯒꯅꯤ" ꯍꯥꯏꯔꯤ꯫ ꯃꯁꯤꯗꯒꯤ ꯅꯨꯄꯤꯁꯤꯅ ꯆꯪꯁꯤꯟꯗꯨꯅ ꯅꯤꯄꯥꯁꯤꯗ, "ꯅꯪꯅ ꯇꯧꯒꯗꯧꯔꯤꯕ ꯊꯕꯛ ꯑꯗꯨꯅ ꯀꯔꯤꯅꯣ?" ꯍꯥꯏꯗꯨꯅ ꯍꯪꯂꯤ꯫ ꯅꯤꯄꯥꯁꯤꯅ, "ꯑꯩ ꯃꯗꯨꯃꯗꯤ ꯍꯥꯏꯗꯣꯛꯄ ꯉꯝꯈꯤꯔꯣꯏ" ꯍꯥꯏꯔꯤ꯫ ꯅꯨꯄꯤꯁꯤꯅ ꯉꯥꯡꯖꯟꯗꯨꯅ, "ꯇꯧꯒꯗꯧꯔꯤꯕ ꯊꯕꯛ ꯑꯗꯨ ꯑꯩꯉꯣꯟꯗꯁꯨ ꯍꯥꯏꯌꯨ, ꯃꯔꯝꯗꯤ ꯑꯩꯁꯨ ꯅꯤꯡꯇꯝꯕ ꯄꯥꯝꯃꯤ꯫ ꯅꯤꯡꯇꯝꯕ ꯐꯪꯕ ꯍꯥꯏꯕꯁꯤꯅ ꯑꯩꯒꯤꯗꯤ ꯃꯔꯨꯑꯣꯏꯕ ꯄꯥꯟꯗꯝꯅꯤ" ꯍꯥꯏꯔꯤ꯫ ꯅꯤꯄꯥꯁꯤꯁꯨ ꯅꯨꯄꯤꯁꯤꯅ ꯉꯥꯡꯕ ꯍꯦꯟꯃꯜꯂꯛꯄꯗꯒꯤ ꯄꯪꯂꯤ ꯄꯪꯂꯤ, "ꯑꯩꯅ ꯇꯧꯒꯗꯧꯔꯤꯕ ꯊꯕꯛ ꯍꯥꯏꯕꯕꯨ ꯃꯍꯥꯔꯥꯅꯤ ꯑꯦꯡꯒ꯭ꯔꯤꯗꯀꯤ ꯃꯊ꯭ꯋꯥꯏ ꯂꯧꯒꯗꯕꯅꯤ" ꯍꯥꯏꯔꯛꯂꯤ꯫ ꯅꯨꯄꯤꯁꯤꯁꯨ ꯋꯥꯐꯝꯁꯤ ꯁꯄꯣꯔꯠ ꯇꯧꯕ ꯁꯥꯗꯨꯅ, "ꯃꯁꯤꯒꯤ ꯋꯥꯐꯝꯁꯤ ꯑꯣꯏꯔꯒꯗꯤ ꯑꯩꯈꯣꯏꯅꯤ ꯄꯨꯟꯅ ꯊꯕꯛ ꯑꯁꯤ ꯇꯧꯃꯤꯟꯅꯕ ꯇꯥꯕꯅꯤ"꯫ ꯅꯤꯄꯥꯁꯤꯗꯤ ꯏꯄꯪ ꯄꯪꯅ ꯑꯗꯨꯃꯛ ꯔꯥꯅꯤ ꯏꯪꯒ꯭ꯔꯤꯗꯄꯨ ꯑꯩꯈꯣꯏꯅꯤꯅ ꯀꯔꯝꯅ ꯍꯥꯠꯀꯗꯕꯅꯣ ꯍꯥꯏꯗꯨꯅ ꯍꯪꯂꯤ꯫ ꯅꯨꯄꯤꯁꯤꯅ, "ꯅꯪꯒꯤ ꯑꯄꯥꯝꯕꯗꯨꯗ ꯍꯥꯏꯌꯨ, ꯅꯪ ꯃꯍꯥꯛꯄꯨ ꯀꯔꯝꯅ ꯍꯥꯠꯅꯤꯡꯉꯤ?" ꯍꯥꯏꯗꯨꯅ ꯍꯪꯖꯤꯜꯂꯛꯂꯤ꯫ ꯅꯤꯄꯥꯁꯤꯅ, "ꯑꯩꯗꯤ ꯈꯪꯗꯦ ꯃꯍꯥꯛ ꯀꯔꯝꯅ ꯍꯥꯠꯀꯅꯤ ꯍꯥꯏꯕꯁꯦ, ꯅꯪ ꯑꯣꯏꯅ ꯍꯥꯏꯔꯛꯎ" ꯍꯥꯏꯔꯤ꯫ ꯅꯨꯄꯤꯁꯤꯅ, "ꯑꯩꯈꯣꯏꯅꯤꯅ ꯃꯍꯥꯔꯥꯅꯤ ꯏꯪꯒ꯭ꯔꯤꯗꯄꯨ ꯍꯨ ꯄꯤꯖꯗꯨꯅ ꯍꯥꯠꯀꯗꯕꯅꯤ" ꯍꯥꯏꯔꯤ꯫ ꯅꯤꯄꯥꯁꯤꯅ, "ꯄꯤꯖꯒꯗꯧꯔꯤꯕ ꯍꯨꯗꯨ ꯀꯔꯝꯕ ꯃꯈꯜꯒꯤ ꯍꯨꯅꯣ?" ꯍꯥꯏꯗꯨꯅ ꯍꯪꯖꯤꯜꯂꯛꯂꯤ꯫ ꯅꯨꯄꯤꯁꯤꯅ, ꯃꯗꯨꯗꯤ ꯑꯩꯁꯨ ꯈꯪꯗꯦ꯫ ꯅꯤꯄꯥꯁꯤꯁꯨ ꯀꯔꯝꯕ ꯍꯨ ꯄꯤꯖꯁꯤꯒꯦ ꯍꯥꯏꯗꯨꯅ ꯈꯟꯗꯨꯅ ꯑꯃꯨꯛ ꯂꯩꯈ꯭ꯔꯦ꯫ ꯑꯦꯔꯤꯛꯅ ꯅꯦꯛꯏꯕ ꯃꯤꯅꯥꯏ ꯅꯨꯄꯥ ꯑꯁꯤꯗꯤ ꯌꯥꯝ ꯄꯪꯕ ꯅꯤꯄꯥ ꯑꯃ ꯑꯣꯏꯗꯨꯅ ꯂꯩꯔꯝꯂꯤ꯫ ꯑꯗꯨꯒ ꯑꯦꯡꯒ꯭ꯔꯤꯠꯅ ꯅꯦꯛꯏꯕ ꯃꯤꯅꯥꯏ ꯅꯨꯄꯤ ꯑꯁꯤꯅ ꯆꯂꯥꯛ ꯐꯖꯅ ꯍꯩꯕꯤ ꯅꯨꯄꯤ ꯑꯣꯏꯗꯨꯅ ꯂꯩꯔꯝꯂꯤ꯫ ꯅꯨꯄꯤꯁꯤꯅ ꯑꯃꯨꯛ ꯅꯤꯄꯥꯁꯤꯗ ꯁꯥꯟꯅꯗꯨꯅ, "ꯑꯩꯈꯣꯏꯅ ꯃꯍꯥꯔꯥꯅꯤ ꯏꯪꯒ꯭ꯔꯤꯠꯄꯨ ꯊꯥꯡꯅ ꯊꯤꯟꯗꯨꯅ ꯍꯥꯠꯄꯁꯨ ꯌꯥꯏ, ꯅꯠꯇ꯭ꯔꯒ ꯃꯉꯛꯁꯝꯗ ꯂꯦꯟꯗꯨꯅ ꯍꯥꯠꯄꯁꯨ ꯌꯥꯏ꯫" ꯅꯤꯄꯥꯁꯤꯅ ꯃꯗꯨꯅ ꯑꯣꯏꯅ ꯐꯒꯗ꯭ꯔꯥ ꯍꯥꯏꯗꯨꯅ ꯍꯪꯖꯜꯂꯛꯂꯤ꯫ ꯅꯨꯄꯤꯁꯤꯅ, "ꯑꯩꯅ ꯈꯟꯕꯗ ꯃꯁꯤꯅ ꯍꯦꯟꯅ ꯐꯒꯗꯕ ꯃꯥꯜꯂꯤ꯫ ꯅꯪꯅ ꯃꯍꯥꯔꯥꯅꯤꯒꯤ ꯀꯥꯗ ꯆꯪꯗꯨꯅ ꯌꯥꯝ ꯂꯥꯏꯅ ꯊꯥꯡꯅ ꯑꯣꯏꯅ ꯍꯥꯠꯄ ꯌꯥꯔꯒꯅꯤ" ꯍꯥꯏꯈ꯭ꯔꯦ꯫ ꯑꯄꯪꯕ ꯅꯤꯄꯥ ꯑꯁꯤꯁꯨ ꯄꯥꯡꯊꯣꯛꯂꯒꯦ ꯍꯥꯏꯗꯨꯅ ꯆꯞ ꯌꯨꯡꯅ ꯂꯦꯞꯈ꯭ꯔꯦ꯫ ꯃꯁꯤꯗꯒꯤ ꯁꯤꯟꯁꯤ ꯍꯣꯡꯈꯤꯗꯨꯅ ꯎꯕꯥꯍꯣꯏꯔꯣꯝꯒꯤ ꯁꯤꯟꯗ ꯑꯃꯨꯛ ꯂꯥꯛꯂꯤ꯫ ꯇꯣꯔꯕꯤꯅ ꯎꯕꯥꯍꯣꯏꯗ, "ꯑꯩꯗꯤ ꯍꯟꯗꯛ ꯃꯐꯝꯁꯤꯗ ꯅꯧꯅ ꯊꯦꯡꯅꯔꯤꯕ ꯃꯤꯑꯣꯏꯁꯤꯡꯁꯤ ꯌꯥꯝꯅ ꯐꯕ ꯃꯤꯑꯣꯏꯁꯤꯡꯅꯤ ꯍꯥꯏꯅ ꯈꯜꯂꯤ꯫ ꯃꯈꯣꯏꯅ ꯑꯩꯈꯣꯏꯕꯨ ꯈꯨꯗꯣꯡꯊꯤꯕ ꯑꯃꯠꯇꯗ ꯇꯥꯍꯟꯅꯤꯡꯗꯦ" ꯍꯥꯏꯔꯤ꯫ ꯎꯕꯥꯅ, "ꯑꯩꯅꯁꯨ ꯑꯗꯨꯝꯅ ꯈꯜꯂꯤ꯫ ꯑꯗꯨꯒ ꯑꯩꯈꯣꯏꯅ ꯃꯐꯝꯁꯤꯗ ꯂꯩꯕ ꯌꯥꯅꯕꯒꯤꯗꯃꯛ ꯃꯈꯣꯏꯒꯤ ꯃꯇꯦꯡꯁꯨ ꯂꯧꯗꯕ ꯌꯥꯔꯣꯏ" ꯍꯥꯏꯔꯤ꯫ ꯇꯣꯔꯕꯤꯅ, "ꯑꯩꯈꯣꯏꯅꯁꯨ ꯃꯈꯣꯏꯕꯨ ꯑꯩꯈꯣꯏꯒꯤ ꯃꯐꯝꯁꯤꯗ ꯀꯧꯗꯨꯅ ꯁꯛꯈꯪ ꯃꯥꯏꯈꯪꯅꯕꯅ ꯐꯒꯅꯤ" ꯍꯥꯏꯔꯤ꯫ ꯅꯨꯄꯤ ꯑꯃꯅ ꯑꯃꯨꯛ, "ꯃꯗꯨꯃꯛ ꯇꯧꯒꯗꯕꯅꯤ" ꯍꯥꯏꯔꯤ꯫ ꯑꯣꯊꯦꯔꯅ, "ꯃꯁꯤꯗ ꯂꯨꯔꯤꯕꯗꯤ ꯃꯈꯣꯏꯒ ꯑꯩꯈꯣꯏꯒ ꯂꯣꯟ ꯐꯥꯎꯅꯗ꯭ꯔꯤꯕꯁꯤꯅꯤ꯫ ꯂꯣꯟꯁꯤꯗꯪ ꯐꯖꯅ ꯐꯥꯎꯅꯔꯝꯃꯒꯗꯤ ꯅꯨꯡꯉꯥꯏꯒꯗꯕꯅꯤ" ꯍꯥꯏꯔꯤ꯫ ꯃꯁꯤꯗꯒꯤ ꯁꯤꯟꯁꯤ ꯍꯣꯡꯈꯤꯗꯨꯅ ꯃꯐꯝꯁꯤꯗ ꯍꯥꯟꯅ ꯂꯩꯔꯝꯂꯤꯕ ꯃꯤꯑꯣꯏꯁꯤꯡꯁꯤ ꯎꯕꯥꯍꯣꯏꯅ ꯂꯩꯔꯤꯕ ꯃꯐꯝꯁꯤꯗ ꯀꯧꯗꯨꯅ ꯃꯈꯣꯏꯁꯨ ꯑꯊꯦꯟꯄꯣꯠ ꯀꯌꯥ ꯄꯨꯗꯨꯅ ꯂꯥꯛꯂꯤ꯫ ꯎꯕꯥꯍꯣꯏ ꯇꯣꯔꯕꯤꯍꯣꯏꯅꯁꯨ ꯃꯈꯣꯏꯕꯨ ꯇꯔꯥꯝ ꯇꯔꯥꯝ ꯑꯣꯛꯅꯕꯒꯤꯗꯃꯛ ꯉꯥꯏꯗꯨꯅ ꯂꯩꯔꯤ꯫ ꯃꯈꯣꯏꯅ ꯍꯤ ꯇꯣꯡꯗꯨꯅ ꯏꯁꯤꯡ ꯏꯄꯥꯛ ꯑꯁꯤ ꯂꯥꯟꯊꯣꯛꯂꯛꯂꯒ ꯎꯕꯥꯍꯣꯏꯅ ꯂꯩꯔꯤꯕ ꯃꯐꯝꯁꯤ ꯌꯧꯔꯦ꯫ ꯇꯣꯔꯕꯤꯍꯣꯏꯅꯁꯨ ꯃꯈꯣꯏꯕꯨ ꯇꯔꯥꯝꯅ ꯑꯣꯛꯂꯤ꯫ ꯍꯧꯖꯤꯛ ꯃꯈꯣꯏ ꯃꯌꯥꯝꯁꯤ ꯂꯣꯟ ꯈꯖꯤꯛ ꯈꯖꯤꯛ ꯐꯥꯎꯅꯗꯨꯅ ꯏꯪꯒꯤꯠ ꯏꯔꯥꯡ ꯇꯧꯗꯨꯅ ꯄꯥꯎ ꯐꯥꯎꯅꯅꯕ ꯀꯟꯅ ꯍꯣꯠꯅꯔꯤ꯫ ꯅꯨꯄꯤ ꯃꯆꯥ ꯑꯃꯅꯁꯨ ꯇꯣꯔꯕꯤꯒꯤ ꯁꯝꯂꯥꯡꯁꯤ ꯌꯦꯡꯖꯔꯒ ꯃꯍꯥꯛꯀꯤ ꯁꯝꯁꯤꯁꯨ ꯇꯣꯔꯕꯤꯗꯧꯅ ꯂꯣꯟꯅꯕ ꯀꯟꯅ ꯍꯣꯠꯅꯔꯤ꯫ ꯎꯕꯥꯅꯁꯨ ꯃꯈꯣꯏꯒꯤ ꯌꯣꯠꯅ ꯁꯥꯕ ꯈꯨꯠꯂꯥꯏ ꯑꯁꯤ ꯎꯠꯇꯨꯅ ꯃꯈꯣꯏꯒꯤ ꯅꯍꯥꯁꯤꯡꯁꯤꯗ ꯁꯣ ꯀꯟꯅ ꯇꯧꯔꯤ꯫ ꯎꯕꯥꯅ ꯃꯍꯥꯛꯀꯤ ꯁꯤꯡꯖꯪꯁꯤ ꯃꯌꯥꯝꯁꯤꯗ ꯌꯣꯠꯅ ꯁꯥꯕ ꯁꯤꯡꯖꯪꯅꯤ ꯍꯥꯏꯗꯨꯅ ꯇꯥꯛꯂꯒ ꯃꯥꯔꯛ ꯊꯝꯂꯕ ꯎ ꯑꯃꯗ ꯈꯨꯠ ꯆꯨꯝꯕꯤ ꯇꯥꯟꯅꯔꯤ꯫ ꯎꯕꯥꯁꯨ ꯃꯍꯥꯛꯀꯤ ꯁꯤꯡꯖꯪꯁꯤꯅ ꯃꯥꯔꯛꯁꯤꯗ ꯆꯞ ꯆꯥꯅ ꯌꯨꯡꯂꯤ꯫ ꯃꯐꯝꯁꯤꯒꯤ ꯋꯥꯔꯤꯌꯔ ꯑꯃꯅꯁꯨ ꯇꯦꯟ ꯀꯥꯞꯄꯛꯇꯨꯅ ꯎꯕꯥꯒꯤ ꯁꯤꯡꯖꯪꯅ ꯈꯦꯠꯇꯨꯅ ꯂꯩꯔꯤꯕ ꯎꯁꯤꯗ ꯆꯞ ꯆꯥꯅ ꯌꯨꯡꯁꯤꯜꯂꯛꯂꯤ꯫ ꯌꯦꯡꯉꯤꯕ ꯃꯤꯌꯥꯝꯁꯤꯅꯁꯨ ꯍꯔꯥꯎ ꯍꯔꯥꯎ ꯅꯣꯛꯃꯤꯟꯅꯗꯨꯅ ꯅꯨꯡꯁꯤ ꯆꯥꯟꯅꯅ ꯑꯗꯨꯃꯛ ꯂꯩꯔꯤ꯫ ꯑꯣꯊꯦꯔꯁꯨ ꯐꯨꯔꯤꯠ ꯂꯧꯊꯣꯛꯇꯨꯅ ꯃꯁꯥꯗ ꯌꯦꯛꯂꯤꯕ ꯂꯥꯏꯁꯤꯡꯁꯤ ꯃꯌꯥꯝꯁꯤꯗ ꯁꯣ ꯇꯧꯔꯤ꯫ ꯑꯣꯊꯦꯔꯅ ꯃꯍꯥꯛꯀꯤ ꯃꯁꯥꯗ ꯌꯦꯛꯂꯤꯕ ꯂꯥꯏꯁꯤꯡꯁꯤ ꯎꯠꯇꯨꯅ ꯃꯍꯥꯛꯀꯤ ꯄꯨꯟꯁꯤꯒꯤ ꯋꯥꯔꯤꯁꯤꯡꯅꯤ ꯍꯥꯏꯗꯨꯅ ꯇꯥꯛꯂꯤ꯫ ꯃꯁꯤꯗꯒꯤ ꯎꯕꯥꯅ ꯑꯃꯨꯛ ꯃꯐꯝꯁꯤꯒꯤ ꯂꯨꯆꯤꯡꯕꯤ ꯑꯣꯏꯔꯝꯂꯤꯕ ꯅꯨꯄꯤꯁꯤꯗ ꯂꯣꯟ ꯈꯖꯤꯛ ꯈꯖꯤꯛ ꯐꯥꯎꯅꯗꯨꯅ ꯐ꯭ꯂꯣꯀꯤꯒꯤ ꯃꯔꯝꯗ ꯀꯟꯅ ꯍꯪꯈꯠꯂꯛꯂꯤ꯫ ꯅꯨꯄꯤꯁꯤꯅꯁꯨ ꯎꯕꯥꯒꯤ ꯁꯥꯏꯟꯁꯤ ꯁꯨꯝ ꯁꯨꯝ ꯈꯪꯉꯛꯄꯗꯒꯤ ꯑꯉꯥꯎꯕ ꯍꯅꯨꯕ ꯅꯨꯄꯥꯗꯨꯔꯥ ꯍꯥꯏꯗꯨꯅ ꯁꯥꯏꯟ ꯇꯧꯔꯛꯂꯤ꯫ ꯎꯕꯥꯅꯁꯨ ꯃꯍꯥꯛꯇꯨ ꯀꯥꯏꯗ ꯂꯩꯒꯦ ꯍꯥꯏꯗꯨꯅ ꯍꯪꯀꯠꯂꯛꯈ꯭ꯔꯦ꯫ ꯁꯣꯝꯗꯁꯨ ꯎꯕꯥ ꯍꯣꯏꯒꯤ ꯉꯁꯥꯏ ꯁꯅꯥ ꯌꯦꯞꯈꯤꯕ ꯅꯤꯄꯥ ꯑꯁꯤꯅ ꯅꯤꯄꯥ ꯑꯃꯗ ꯁꯅꯥꯁꯦ ꯎꯠꯇꯨꯅ ꯁꯥꯏꯟ ꯇꯧꯗꯨꯅ ꯃꯁꯤ ꯃꯐꯝ ꯀꯗꯥꯏ ꯀꯗꯥꯏꯗ ꯐꯪꯒꯦ ꯍꯥꯏꯗꯨꯅ ꯀꯟꯅ ꯍꯪꯀꯠꯂꯛꯂꯤ꯫ ꯑꯗꯨꯕꯨ ꯃꯍꯥꯛꯀꯤ ꯃꯤꯠꯌꯦꯡ ꯅꯥꯌꯦꯡꯁꯤꯗ ꯃꯐꯝꯁꯤꯗ ꯂꯩꯔꯝꯂꯤꯕ ꯅꯤꯄꯥꯁꯤꯅꯗꯤ ꯃꯕꯨꯛ ꯐꯠꯇ꯭ꯔꯦ ꯍꯥꯏꯕ ꯈꯪꯕꯗꯒꯤ ꯄꯥꯎꯈꯨꯝ ꯑꯃꯠꯇ ꯄꯤꯈꯤꯗ꯭ꯔꯦ꯫ ꯎꯕꯥ ꯍꯣꯏꯒꯤ ꯅꯤꯄꯥꯁꯤꯁꯨ ꯍꯧꯖꯤꯛ ꯌꯥꯝ ꯁꯥꯎꯅ ꯂꯩꯔꯤ꯫ ꯃꯁꯤꯗꯒꯤ ꯁꯤꯟꯁꯤ ꯏꯪꯂꯦꯟ ꯂꯣꯝꯗ ꯑꯃꯨꯛ ꯂꯥꯛꯂꯤ꯫ ꯃꯁꯤꯗ ꯋꯦꯁꯦꯛꯁꯀꯤ ꯅꯤꯡꯊꯧ ꯑꯦꯜꯐ꯭ꯔꯦꯗꯀꯤ ꯁꯦꯅꯥ ꯈꯔ ꯃꯩ ꯇꯦꯛꯇꯨꯅ ꯋꯥꯔꯤ ꯈꯔ ꯁꯥꯟꯅꯗꯨꯅ ꯂꯩꯔꯤ꯫ ꯅꯤꯄꯥ ꯑꯃꯅ, "ꯑꯩꯈꯣꯏꯅ ꯍꯧꯖꯤꯛ ꯂꯩꯔꯤꯕ ꯎꯃꯪꯁꯤꯒꯤ ꯋꯥꯔꯤꯁꯤ ꯀꯝꯗꯧꯕꯖꯥꯠꯅꯣ? ꯅꯈꯣꯏ ꯈꯪꯅꯕ꯭ꯔꯥ?" ꯍꯥꯏꯗꯨꯅ ꯍꯪꯂꯤ꯫ ꯅꯤꯄꯥ ꯑꯃꯅ, "ꯃꯐꯝꯁꯤꯗ ꯆꯦꯡꯒꯨꯝ ꯊꯤꯕ ꯑꯃꯗꯤ ꯁꯥ ꯇꯥꯟꯕ ꯆꯠꯈꯤꯕ ꯃꯤꯑꯣꯏ ꯈꯨꯗꯤꯡꯃꯛ ꯑꯃꯨꯛ ꯍꯟꯅ ꯃꯌꯨꯝꯗ ꯍꯜꯂꯛꯈꯤꯗꯦ꯫ ꯑꯃꯅ ꯑꯃꯨꯛ ꯎꯃꯪꯁꯤꯗ ꯌꯥꯝ ꯇꯝꯊꯤꯕ ꯁꯥ ꯂꯩꯔꯤꯕꯅꯤ꯫ ꯑꯉꯛꯄ ꯃꯈꯜꯒꯤ ꯁꯥꯁꯤꯡ ꯑꯗꯨꯅ ꯂꯩꯕꯥꯛ ꯃꯅꯨꯡꯗꯒꯤ ꯄꯥꯏꯊꯣꯔꯛꯇꯨꯅ ꯃꯤꯑꯣꯏ ꯀꯌꯥ ꯍꯥꯠꯈꯤꯕꯒꯤ ꯋꯥꯔꯤ ꯂꯩꯔꯤꯕꯅꯤ" ꯍꯥꯏꯔꯤ꯫ ꯁꯦꯅꯥ ꯑꯃꯅ ꯑꯃꯨꯛ, "ꯐꯠꯇꯕ ꯂꯥꯏ ꯀꯌꯥ ꯑꯃꯁꯨ ꯎꯃꯪꯁꯤꯗ ꯂꯩꯔꯤꯕꯅꯤ꯫ ꯎꯃꯪꯁꯤ ꯊꯨꯡꯅꯕ ꯀꯣꯏꯆꯠ ꯆꯠꯇꯨꯅ ꯑꯗꯨꯃꯛ ꯂꯩꯔꯤꯕꯅꯤ" ꯍꯥꯏꯔꯤ꯫ ꯃꯌꯥꯝꯁꯤꯗꯒꯤ ꯈꯔ ꯑꯉꯥꯡ ꯑꯣꯏꯕ ꯂꯥꯟꯃꯤꯁꯤꯗꯤ ꯋꯥꯔꯤꯁꯤꯗ ꯀꯤꯕꯅ ꯂꯣꯏꯔꯦ꯫ ꯇꯥꯟꯖꯥꯁꯤꯗ ꯅꯤꯡꯊꯧ ꯑꯦꯜꯐ꯭ꯔꯦꯗꯁꯨ ꯃꯈꯣꯏꯒꯤ ꯃꯅꯥꯛꯇ ꯆꯪꯁꯤꯜꯂꯛꯂꯤ꯫ ꯑꯦꯜꯐ꯭ꯔꯦꯗꯅ, "ꯅꯈꯣꯏ ꯃꯌꯥꯝ ꯅꯁꯥꯗ ꯑꯀꯤꯕ ꯑꯃꯠꯇ ꯂꯩꯕ ꯌꯥꯗꯦꯀꯣ꯫ ꯏꯁꯣꯔꯗ ꯊꯥꯖꯕ ꯊꯝꯒꯗꯕꯅꯤ꯫ ꯂꯥꯟꯐꯝ ꯑꯁꯤ ꯑꯩꯈꯣꯏꯅ ꯁꯣꯏꯗꯅ ꯃꯥꯏ ꯄꯥꯛꯀꯅꯤ" ꯍꯥꯏꯔꯤ꯫ ꯃꯁꯤꯗꯒꯤ ꯅꯣꯡꯉꯥꯜꯂꯕ ꯃꯇꯨꯡ ꯉꯁꯥꯏ ꯅꯤꯡꯊꯧ ꯑꯦꯜꯐ꯭ꯔꯦꯗꯅ ꯊꯥꯈꯤꯕ ꯂꯥꯟꯃꯤ ꯑꯅꯤ ꯑꯗꯨ ꯆꯤꯡꯗꯣꯡ ꯑꯁꯤꯗ ꯌꯧꯁꯤꯜꯂꯛꯂꯤ꯫ ꯃꯈꯣꯏꯅꯤꯅ ꯁꯒꯣꯜꯁꯤꯗꯒꯤ ꯀꯨꯝꯊꯗꯨꯅ ꯃꯐꯝꯁꯤꯗ ꯆꯪꯁꯤꯜꯂꯛꯄꯗ ꯃꯩ ꯍꯧꯔꯝꯕꯒꯤ ꯃꯐꯝ ꯈꯔꯁꯨ ꯊꯦꯡꯅꯔꯤ꯫ ꯃꯈꯣꯏꯅꯤꯅ ꯃꯩ ꯑꯁꯤ ꯀꯌꯥꯝ ꯀꯨꯏꯔꯕ ꯃꯩꯅꯣ ꯍꯥꯏꯅ ꯌꯦꯡꯂꯤꯉꯩ ꯑꯥꯏꯕꯔꯒꯤ ꯃꯤꯑꯣꯏ ꯈꯔꯅ ꯇꯦꯟ ꯀꯥꯞꯁꯤꯜꯂꯛꯇꯨꯅ ꯑꯦꯜꯐ꯭ꯔꯦꯗꯀꯤ ꯂꯥꯟꯃꯤ ꯑꯅꯤꯁꯤ ꯍꯥꯠꯇꯣꯛꯈ꯭ꯔꯦ꯫ ꯁꯣꯝꯗꯁꯨ ꯅꯤꯡꯊꯧ ꯑꯦꯜꯐ꯭ꯔꯦꯗ ꯑꯃꯗꯤ ꯃꯍꯥꯛꯀꯤ ꯂꯥꯟꯃꯤ ꯃꯌꯥꯝꯁꯤ ꯎꯃꯪꯒꯤ ꯖꯒꯥꯔꯣꯝꯗ ꯁꯨꯝ ꯁꯨꯝ ꯆꯪꯁꯤꯜꯂꯛꯂꯤ꯫ ꯃꯐꯝꯁꯤꯁꯨ ꯍꯧꯖꯤꯛ ꯐꯥꯎꯕ ꯂꯩꯆꯤꯟ ꯊꯥꯕ ꯂꯦꯞꯇ꯭ꯔꯤ꯫ ꯍꯧꯖꯤꯛ ꯃꯈꯣꯏ ꯃꯌꯥꯝꯅ ꯁꯨꯝ ꯁꯨꯝ ꯆꯪꯁꯤꯜꯂꯛꯂꯒ ꯑꯥꯏꯕꯔꯅ ꯍꯥꯏꯈꯤꯕ ꯎꯃꯪ ꯑꯗꯨ ꯌꯧꯁꯤꯜꯂꯛꯂꯤ꯫ ꯃꯐꯝꯁꯤ ꯍꯧꯖꯤꯛ ꯐꯥꯎꯕꯗ ꯂꯩꯆꯤꯟꯁꯤ ꯑꯗꯨꯃꯛ ꯊꯥꯗꯨꯅ ꯂꯩꯔꯤ꯫ ꯑꯦꯜꯐ꯭ꯔꯦꯗꯁꯨ ꯃꯁꯥꯗ ꯀꯔꯤꯒꯨꯝꯕ ꯑꯃ ꯐꯥꯎꯕꯗꯒꯤ ꯃꯍꯥꯛꯀꯤ ꯂꯥꯟꯃꯤ ꯃꯌꯥꯝꯁꯤ ꯂꯣꯏꯅ ꯂꯦꯞꯄꯟꯈ꯭ꯔꯦ꯫ ꯑꯗꯨꯒ ꯃꯐꯝꯁꯤ ꯀꯨꯞꯅ ꯑꯗꯨꯃꯛ ꯌꯦꯡꯁꯤꯜꯂꯤ꯫ ꯇꯥꯟꯖꯥ ꯑꯁꯤꯗ ꯂꯩꯆꯤꯟ ꯃꯔꯛ ꯑꯁꯤꯗ ꯍꯦꯔꯜꯅ ꯂꯨꯆꯤꯡꯕ ꯇꯤꯝ ꯑꯃ ꯃꯊꯪ ꯃꯊꯪ ꯊꯣꯛꯂꯛꯇꯨꯅ ꯎꯔꯛꯁꯤꯗ ꯊꯠꯇꯨꯅ ꯂꯩꯈ꯭ꯔꯦ꯫ ꯃꯁꯤ ꯎꯕꯗ ꯑꯦꯜꯐ꯭ꯔꯦꯗꯀꯤ ꯂꯥꯟꯃꯤꯁꯤꯡꯁꯤꯁꯨ ꯊꯥꯡ ꯁꯠꯇꯣꯛꯇꯨꯅ ꯄꯣꯖꯤꯁꯟꯗ ꯂꯩꯔꯤ꯫ ꯑꯦꯜꯐ꯭ꯔꯦꯗꯅꯁꯨ ꯁꯦꯅꯥ ꯑꯃꯗ ꯃꯍꯥꯛꯀꯤ ꯅꯨꯄꯤ ꯑꯦꯜꯁꯋꯦꯠꯄꯨ ꯌꯦꯡꯁꯤꯟꯅꯅꯕ ꯌꯥꯊꯪ ꯄꯤꯈ꯭ꯔꯦ꯫ ꯅꯤꯡꯊꯧ ꯑꯦꯜꯐ꯭ꯔꯦꯗꯅꯁꯨ ꯃꯍꯥꯛꯀꯤ ꯂꯥꯟꯃꯤꯁꯤꯡꯁꯤꯗ ꯌꯥꯊꯪ ꯄꯤꯗꯨꯅ ꯑꯍꯥꯟꯕ ꯄꯔꯦꯡ ꯑꯃ ꯊꯥꯖꯤꯜꯂꯛꯂꯤ꯫ ꯃꯁꯤꯗꯒꯤ ꯃꯊꯪ ꯃꯊꯪ ꯑꯅꯤꯁꯨꯕ, ꯑꯍꯨꯝꯁꯨꯕ ꯄꯔꯦꯡ ꯐꯥꯎꯕ ꯊꯥꯖꯤꯟꯈ꯭ꯔꯦ꯫ ꯍꯦꯔꯜ ꯍꯣꯏꯗꯤ ꯑꯥꯏꯕꯔꯒꯤ ꯄ꯭ꯂꯥꯟꯗꯒꯤ ꯃꯆꯤ ꯂꯦꯡꯗꯕꯤꯗ ꯑꯗꯨꯃꯛ ꯂꯦꯞꯇꯨꯅ ꯂꯩꯔꯤ꯫ ꯍꯧꯖꯤꯛ ꯑꯦꯜꯐ꯭ꯔꯦꯗꯀꯤ ꯑꯍꯥꯟꯕ ꯆꯪꯁꯤꯟꯈꯤꯕ ꯂꯥꯟꯃꯤ ꯄꯔꯦꯡ ꯑꯁꯤ ꯑꯥꯏꯕꯔ ꯍꯣꯏꯅ ꯂꯥꯡ ꯊꯥꯛꯑꯝꯕꯗꯒꯤ ꯃꯈꯣꯡꯗ ꯂꯣꯏꯅ ꯆꯞꯁꯤꯟꯗꯨꯅ ꯂꯩꯈ꯭ꯔꯦ꯫ ꯍꯧꯖꯤꯛ ꯑꯦꯜꯐ꯭ꯔꯦꯗꯀꯤ ꯂꯥꯟꯃꯤꯁꯤꯡꯁꯤꯁꯨ ꯂꯥꯎ ꯈꯣꯡꯗꯨꯅ ꯆꯩꯅꯥ ꯈꯥꯡꯗꯨꯅ ꯂꯩꯔꯤ꯫ ꯑꯥꯏꯕꯔꯁꯨ ꯂꯥꯟꯃꯤ ꯈꯔꯒ ꯎꯊꯛꯇ ꯁꯒꯥꯏ ꯁꯥꯗꯨꯅ ꯇꯧꯔꯤꯕꯁꯤꯡꯁꯤ ꯑꯗꯨꯃꯛ ꯌꯦꯡꯗꯨꯅ ꯂꯩꯔꯤ꯫ ꯍꯦꯔꯜ ꯍꯣꯏꯁꯨ ꯑꯥꯏꯕꯔꯒꯤ ꯄ꯭ꯂꯥꯟꯒꯤ ꯃꯇꯨꯡ ꯏꯟꯅ ꯃꯈꯣꯡꯗ ꯆꯞꯁꯤꯟꯗꯨꯅ ꯂꯩꯈ꯭ꯔꯕ ꯏꯪꯂꯦꯟꯒꯤ ꯂꯥꯟꯃꯤꯁꯤꯡꯁꯤ ꯍꯥꯠꯂꯝꯗꯕꯤꯗ ꯑꯃꯨꯛ ꯍꯟꯗꯨꯅ ꯆꯠꯈ꯭ꯔꯦ꯫ ꯇꯧꯔꯤꯕ ꯃꯑꯣꯡꯁꯤꯗ ꯑꯦꯜꯐ꯭ꯔꯦꯗꯁꯨ ꯁꯥꯎꯕꯅ ꯂꯣꯏꯔꯦ꯫ ꯑꯦꯜꯐ꯭ꯔꯦꯗꯅ ꯃꯍꯥꯛꯅ ꯊꯥꯖꯤꯟꯈꯤꯕ ꯑꯅꯤꯁꯨꯕ ꯄꯔꯦꯡ ꯑꯃꯗꯤ ꯑꯍꯨꯝꯁꯨꯕ ꯄꯔꯦꯡ ꯑꯗꯨ ꯃꯈꯣꯡ ꯆꯞꯇꯨꯅ ꯂꯩꯔꯤꯕ ꯑꯍꯥꯟꯕ ꯄꯔꯦꯡ ꯑꯁꯤ ꯀꯟꯅꯕꯒꯤꯗꯃꯛꯇ ꯌꯥꯊꯪ ꯄꯤꯔꯛꯂꯤ꯫ ꯂꯥꯟꯃꯤꯁꯤꯡꯁꯤꯅꯁꯨ ꯃꯈꯣꯡ ꯁꯣꯛꯂꯕ ꯂꯥꯟꯃꯤꯁꯤꯡꯁꯤ ꯀꯟꯅꯕꯒꯤꯗꯃꯛ ꯈꯨꯠꯂꯥꯏ ꯊꯥꯗꯣꯛꯇꯨꯅ ꯆꯦꯒꯞ ꯂꯥꯡꯁꯤꯡꯁꯤ ꯐꯛꯇꯣꯛꯅꯕ ꯍꯣꯠꯅꯔꯤꯉꯩ, ꯂꯩꯅꯨꯡꯗ ꯀꯣꯝ ꯇꯧꯗꯨꯅ ꯂꯣꯠꯇꯨꯅ ꯂꯩꯔꯝꯂꯕ ꯕꯤꯁꯛꯅ ꯂꯨꯆꯤꯡꯕ ꯂꯥꯟꯃꯤ ꯀꯌꯥ ꯑꯃ ꯐꯥꯎꯒꯠꯂꯛꯇꯨꯅ ꯑꯦꯜꯐ꯭ꯔꯦꯗꯀꯤ ꯑꯍꯨꯝꯁꯨꯕ ꯂꯥꯟꯃꯤ ꯐꯥꯎꯕꯁꯤ ꯂꯣꯏꯅ ꯍꯥꯠꯇꯣꯛꯈ꯭ꯔꯦ꯫ ꯇꯧꯔꯤꯕ ꯑꯥꯏꯕꯔꯒꯤ ꯆꯂꯥꯛꯁꯤꯗ ꯅꯤꯡꯊꯧ ꯑꯦꯜꯐ꯭ꯔꯦꯗꯇꯤ ꯁꯥꯎꯕꯗ ꯂꯣꯏꯔꯦ꯫ ꯃꯅꯥꯛꯇ ꯂꯩꯔꯤꯕ ꯁꯦꯅꯥ ꯑꯁꯤꯅ, "ꯏꯅꯤꯡꯊꯧ, ꯑꯩꯈꯣꯏ ꯍꯧꯖꯤꯛ ꯀꯩꯗꯧꯒꯅꯤ? ꯍꯧꯖꯤꯛ ꯃꯥꯡꯂꯣꯝꯗ ꯆꯪꯁꯤꯟꯒꯗ꯭ꯔꯥ ꯅꯠꯇ꯭ꯔꯒ ꯍꯟꯗꯨꯅ ꯆꯠꯀꯗ꯭ꯔꯥ?" ꯍꯥꯏꯗꯨꯅ ꯍꯪꯖꯔꯤ꯫ ꯑꯦꯜꯐ꯭ꯔꯦꯗꯁꯨ ꯋꯥ ꯑꯃꯇ ꯉꯥꯡꯗꯕꯤ ꯇꯧꯔꯤꯕꯁꯤꯡꯁꯤ ꯁꯥꯎꯅ ꯑꯗꯨꯃꯛ ꯌꯦꯡꯗꯨꯅ ꯂꯩꯔꯤꯉꯩ, ꯉꯁꯥꯏ ꯍꯟꯗꯨꯅ ꯆꯠꯈ꯭ꯔꯕ ꯍꯦꯔꯜꯅ ꯂꯨꯆꯤꯡꯕ ꯇꯤꯝ ꯑꯁꯤ ꯑꯃꯨꯛ ꯆꯦꯟꯖꯜꯂꯛꯇꯨꯅ ꯅꯤꯡꯊꯧ ꯑꯦꯜꯐ꯭ꯔꯦꯗ ꯍꯣꯏꯗ ꯑꯦꯇꯦꯛ ꯇꯧꯅꯕꯒꯤꯗꯃꯛ ꯂꯥꯛꯂꯤ꯫ ꯃꯁꯤ ꯎꯕꯗ ꯑꯦꯜꯐ꯭ꯔꯦꯗꯁꯨ ꯊꯥꯡ ꯁꯠꯇꯣꯛꯈ꯭ꯔꯦ꯫ ꯅꯤꯡꯊꯧ ꯑꯣꯏꯔꯤꯕ ꯃꯍꯥꯛꯅ ꯊꯥꯡ ꯁꯠꯂꯛꯄꯗꯒꯤꯗꯤ ꯂꯥꯟꯃꯤ ꯃꯌꯥꯝꯁꯤꯁꯨ ꯂꯣꯏꯅ ꯁꯠꯇꯣꯛꯇꯨꯅ ꯃꯥꯏꯀꯩ ꯑꯅꯤꯒꯤ ꯂꯥꯟꯃꯤꯁꯤꯡꯁꯤ ꯆꯦꯟꯁꯤꯟꯅꯗꯨꯅ ꯐꯥꯏꯠ ꯇꯧꯈ꯭ꯔꯦ꯫ ꯑꯥꯏꯕꯔꯒꯤ ꯇꯤꯝ ꯈꯔꯅꯁꯨ ꯎꯊꯛꯁꯤꯗ ꯇꯣꯡꯗꯨꯅ ꯇꯦꯟ ꯀꯥꯞꯊꯔꯛꯇꯨꯅ ꯏꯪꯂꯦꯟꯒꯤ ꯂꯥꯟꯃꯤ ꯀꯌꯥ ꯑꯃ ꯍꯥꯠꯂꯤ꯫ ꯅꯤꯡꯊꯧ ꯑꯦꯜꯐ꯭ꯔꯦꯗꯅ ꯇꯣꯡꯉꯤꯕ ꯁꯒꯣꯜꯁꯤꯁꯨ ꯇꯦꯟꯖꯩꯁꯤꯅ ꯄꯥꯟꯕꯗꯒꯤ ꯃꯍꯥꯛꯁꯨ ꯂꯩꯃꯥꯏꯁꯤꯗ ꯌꯩꯗꯨꯅ ꯇꯥꯔꯦ꯫ ꯃꯍꯥꯛꯁꯨ ꯍꯟꯗꯛꯇꯤ ꯎꯕꯥꯅ ꯇꯝꯕꯤꯔꯝꯕ ꯃꯍꯩꯁꯤꯡꯗꯨ ꯁꯤꯖꯤꯟꯅꯗꯨꯅ ꯅꯤꯄꯥ ꯊꯣꯛꯅ ꯚꯥꯏꯀꯤꯡ ꯃꯌꯥꯝ ꯑꯃ ꯍꯥꯠꯄ ꯍꯧꯔꯛꯂꯤ꯫ ꯕꯤꯁꯛꯁꯨ ꯇꯝꯊꯤꯕ ꯁꯛꯂꯣꯟ ꯂꯧꯗꯨꯅ ꯃꯅꯥꯛꯇ ꯆꯪꯉꯛꯄ ꯂꯥꯟꯃꯤ ꯀꯌꯥ ꯍꯥꯠꯂꯤ꯫ ꯑꯦꯜꯐ꯭ꯔꯦꯗꯁꯨ ꯃꯤꯑꯣꯏ ꯀꯌꯥ ꯍꯥꯠꯂꯕ ꯃꯇꯨꯡ ꯑꯥꯏꯕꯔꯕꯨ ꯀꯧ ꯀꯧꯗꯨꯅ ꯊꯤꯔꯛꯂꯤ꯫ ꯑꯥꯏꯕꯔꯁꯨ ꯎꯊꯛꯁꯤꯗ ꯂꯩꯗꯨꯅ ꯃꯍꯥꯛꯀꯤ ꯃꯃꯤꯡꯕꯨ ꯑꯦꯜꯐ꯭ꯔꯦꯗꯅ ꯀꯧꯔꯛꯂꯤꯕꯁꯤ ꯇꯥꯏ꯫ ꯃꯍꯥꯛꯀꯤ ꯄ꯭ꯂꯥꯟꯗꯒꯤ ꯑꯃꯨꯛ ꯇꯣꯉꯥꯟꯅ ꯂꯩꯔꯤꯕ ꯑꯦꯜꯐ꯭ꯔꯦꯗꯀꯤ ꯅꯨꯄꯤ ꯑꯦꯜꯁꯋꯦꯠꯀꯤ ꯃꯅꯥꯛꯇ ꯃꯈꯣꯏꯒꯤ ꯂꯥꯟꯃꯤ ꯑꯅꯤ ꯏꯪꯂꯦꯟꯒꯤ ꯂꯥꯟꯃꯤꯁꯤꯡꯒꯤ ꯗ꯭ꯔꯦꯁ ꯁꯦꯠꯆꯜꯍꯟꯗꯨꯅ ꯃꯍꯥꯔꯥꯅꯤꯕꯨ ꯉꯥꯛꯏꯕ ꯂꯥꯟꯃꯤꯁꯤꯡꯁꯤ ꯂꯣꯏꯅ ꯍꯥꯠꯇꯣꯛꯈ꯭ꯔꯦ꯫ ꯑꯗꯨꯒ ꯃꯍꯥꯔꯥꯅꯤ ꯑꯦꯜꯁꯋꯦꯠꯄꯨ ꯃꯉꯛꯁꯝꯗ ꯊꯧꯔꯤ ꯊꯨꯖꯤꯟꯗꯨꯅ ꯆꯤꯡꯗꯨꯅ ꯑꯃꯨꯛ ꯄꯣꯔꯛꯂꯤ꯫ ꯇꯧꯔꯤꯕꯁꯤ ꯃꯄꯨꯔꯣꯏꯕ ꯅꯤꯡꯊꯧ ꯑꯦꯜꯐ꯭ꯔꯦꯗꯅ ꯑꯃꯨꯛ ꯎꯕꯗꯒꯤ ꯂꯥꯟꯃꯤ ꯑꯅꯤꯁꯤꯒ ꯆꯣꯡꯁꯟꯅꯗꯨꯅ ꯑꯃꯨꯛ ꯐꯥꯏꯠ ꯇꯧꯈ꯭ꯔꯦ꯫ ꯅꯨꯄꯤ ꯑꯣꯏꯕꯤ ꯃꯍꯥꯔꯥꯅꯤ ꯑꯦꯜꯁꯋꯦꯠꯅꯁꯨ ꯃꯍꯥꯛꯄꯨ ꯐꯥꯒꯦ ꯇꯧꯔꯝꯂꯤꯕ ꯂꯥꯟꯃꯤ ꯑꯃ ꯃꯃꯥꯏꯗ ꯊꯣꯝꯇꯠꯇꯨꯅ ꯍꯥꯠꯇꯣꯛꯈ꯭ꯔꯦ꯫ ꯑꯦꯜꯐ꯭ꯔꯦꯗꯁꯨ ꯂꯦꯝꯍꯧꯔꯤꯕ ꯂꯥꯟꯃꯤ ꯑꯁꯤꯒ ꯐꯥꯏꯠ ꯀꯟꯅ ꯇꯧꯗꯨꯅ ꯂꯩꯔꯤ꯫ ꯃꯈꯣꯏꯅꯤꯁꯤ ꯁꯨꯝ ꯐꯥꯏꯠ ꯇꯧꯔꯝꯕꯗꯒꯤ ꯑꯦꯜꯐ꯭ꯔꯦꯗꯀꯤ ꯂꯦꯡꯖꯨꯝꯗ ꯑꯥꯏꯕꯔꯒꯤ ꯂꯥꯟꯃꯤꯁꯤꯅ ꯊꯥꯡꯅ ꯊꯤꯟꯖꯤꯜꯂꯛꯂꯤ꯫ ꯑꯦꯜꯐ꯭ꯔꯦꯗꯅꯁꯨ ꯅꯤꯄꯥ ꯑꯁꯤꯕꯨ ꯀꯛꯊꯠꯇꯨꯅ ꯍꯥꯠꯇꯣꯛꯈ꯭ꯔꯦ꯫ ꯑꯗꯨꯒ ꯃꯉꯣꯟꯗ ꯊꯤꯟꯖꯤꯜꯂꯛꯂꯤꯕ ꯊꯥꯡ ꯑꯁꯤ ꯆꯩꯅꯥ ꯈꯥꯡꯗꯨꯅ ꯁꯠꯇꯣꯛꯂꯤ꯫ ꯑꯦꯜꯐ꯭ꯔꯦꯗꯅ ꯍꯧꯖꯤꯛ ꯆꯩꯅꯥ ꯈꯥꯡꯗꯨꯅ ꯀꯨꯟꯊꯗꯨꯅ ꯂꯩꯔꯤꯉꯩ, ꯂꯥꯟꯐꯝ ꯃꯔꯛ ꯑꯁꯤꯗ ꯃꯈꯣꯏꯒꯤ ꯄ꯭ꯔꯚꯨ ꯌꯤꯁꯨꯅ ꯃꯁꯥꯗ ꯏ ꯅꯥꯏ ꯇꯩꯗꯨꯅ ꯂꯦꯞꯇꯨꯅ ꯂꯩꯕꯁꯤ ꯎꯔꯦ꯫ ꯃꯁꯤꯗꯒꯤ ꯃꯐꯝꯁꯤꯗ ꯂꯩꯆꯤꯟꯁꯤ ꯍꯦꯟꯅ ꯍꯦꯟꯅ ꯊꯥꯖꯤꯜꯂꯛꯇꯨꯅ ꯃꯤꯑꯣꯏ ꯑꯃꯅ ꯑꯃ ꯑꯃꯠꯇ ꯎꯅꯈꯤꯗ꯭ꯔꯦ꯫ ꯑꯥꯏꯕꯔꯅꯁꯨ ꯂꯥꯟꯐꯝꯁꯤ ꯀꯔꯤꯝꯇ ꯎꯕ ꯐꯪꯗꯕꯗꯒꯤ ꯃꯍꯥꯛꯀꯤ ꯂꯥꯟꯃꯤꯁꯤꯡ ꯀꯧꯊꯣꯛꯅꯕꯒꯤꯗꯃꯛ ꯕꯦꯡꯒꯨꯜꯁꯤ ꯈꯣꯡꯉꯨ ꯍꯥꯏꯗꯨꯅ ꯌꯥꯊꯪ ꯄꯤꯈ꯭ꯔꯦ꯫ ꯃꯁꯤꯗꯒꯤ ꯃꯥꯏꯀꯩ ꯑꯅꯤꯒꯤ ꯂꯥꯟꯃꯤꯁꯤꯡꯁꯤ ꯃꯁꯥ ꯃꯁꯥꯒꯤ ꯅꯥꯀꯜꯂꯣꯝꯗ ꯂꯣꯏꯅ ꯆꯦꯟꯊꯣꯛꯅꯈ꯭ꯔꯦ꯫ ꯍꯦꯔꯜꯁꯨ ꯍꯧꯖꯤꯛ ꯃꯇꯦꯛ ꯈꯔ ꯆꯦꯟꯊꯣꯛꯂꯝꯂꯒ ꯂꯥꯟꯐꯝꯂꯣꯝꯗ ꯑꯃꯨꯛ ꯍꯟꯗꯨꯅ ꯆꯪꯈ꯭ꯔꯦ꯫ ꯅꯤꯡꯊꯧ ꯑꯦꯜꯐ꯭ꯔꯦꯗ ꯑꯃꯗꯤ ꯃꯍꯥꯛꯀꯤ ꯂꯥꯟꯃꯤꯁꯤꯡꯁꯤꯁꯨ ꯂꯩꯆꯤꯟ ꯊꯥꯖꯤꯜꯂꯕ ꯎꯃꯪꯁꯤꯗꯒꯤ ꯂꯣꯏꯅ ꯆꯦꯟꯊꯣꯔꯛꯂꯤ꯫ ꯇꯥꯟꯖꯥ ꯑꯁꯤꯗ ꯑꯦꯜꯐ꯭ꯔꯦꯗꯀꯤ ꯃꯅꯥꯛꯇ ꯂꯩꯕ ꯁꯦꯅꯥ ꯑꯃꯅ ꯃꯈꯣꯏꯅ ꯍꯟꯗꯨꯅ ꯆꯦꯟꯊꯣꯔꯛꯂꯕ ꯎꯃꯪꯁꯤꯗ ꯍꯦꯔꯜꯅ ꯂꯥꯎꯗꯨꯅ ꯂꯩꯕꯒꯤ ꯈꯣꯟꯖꯦꯜ ꯑꯁꯤ ꯇꯥꯔꯦ꯫ ꯃꯁꯤꯗꯒꯤ ꯃꯍꯥꯛꯁꯨ ꯎꯃꯪꯁꯤꯗ ꯑꯃꯨꯛ ꯆꯪꯁꯤꯟꯈ꯭ꯔꯦ꯫ ꯍꯦꯔꯜꯅ ꯍꯧꯖꯤꯛ ꯂꯥꯟꯐꯝꯁꯤꯗ ꯃꯊꯟꯇ ꯀꯣꯏꯆꯠ ꯆꯠꯇꯨꯅ ꯂꯩꯔꯤꯉꯩ ꯅꯤꯡꯊꯧ ꯑꯦꯜꯐ꯭ꯔꯦꯗꯀꯤ ꯁꯦꯅꯥ ꯑꯁꯤ ꯂꯥꯛꯇꯨꯅ ꯈꯪꯍꯧꯗꯅ ꯃꯕꯨꯛꯇ ꯊꯥꯡꯅ ꯊꯤꯟꯖꯤꯜꯂꯛꯈ꯭ꯔꯦ꯫ ꯍꯦꯔꯜꯁꯨ ꯎ ꯑꯃꯗ ꯉꯥꯊꯗꯨꯅ ꯃꯁꯥ ꯑꯁꯤ ꯁꯤꯒꯗꯕꯒꯤ ꯉꯥꯏꯗꯨꯅ ꯂꯩꯔꯤ꯫ ꯍꯦꯔꯜꯒꯤ ꯁꯤꯔꯝꯗꯥꯏ ꯃꯤꯀꯨꯞꯁꯤꯗ ꯃꯅꯥꯎꯅꯨꯄꯥ ꯍꯥꯕꯗꯨꯜꯁꯨ ꯃꯅꯥꯛꯇ ꯐꯝꯗꯨꯅ ꯂꯩꯔꯝꯂꯤ꯫ ꯍꯥꯕꯗꯨꯜꯅꯁꯨ ꯃꯌꯥꯝꯕꯕꯨ ꯑꯃꯨꯛ ꯆꯤꯡꯈꯠꯄꯤꯕꯒꯨꯝ ꯇꯧꯔꯤ꯫ ꯍꯦꯔꯜꯁꯨ ꯃꯍꯥꯛꯀꯤ ꯊꯥꯡ ꯑꯁꯤ ꯄꯥꯏꯗꯨꯅ ꯑꯃꯨꯛ ꯍꯧꯒꯠꯂꯛꯂꯤ꯫ ꯏꯪꯂꯦꯟꯒꯤ ꯂꯥꯟꯃꯤꯁꯤꯡꯅꯗꯤ ꯎꯁꯤꯠꯇꯕꯤꯗ ꯍꯦꯔꯜꯅ ꯄꯥꯏꯔꯤꯕ ꯊꯥꯡ ꯑꯁꯤ ꯑꯃꯨꯛ ꯀꯟꯊꯣꯛꯈꯤꯗꯨꯅ ꯎꯁꯤꯠ ꯊꯑꯣꯏꯗꯕ ꯋꯥ ꯀꯌꯥ ꯑꯃ ꯉꯥꯡꯖꯤꯜꯂꯛꯂꯤ꯫ ꯃꯁꯤꯗꯒꯤ ꯍꯦꯔꯜꯅ ꯃꯁꯥꯗ ꯌꯥꯎꯕ ꯊꯥꯡ ꯁꯣꯔꯤ ꯑꯃ ꯁꯠꯇꯣꯛꯇꯨꯅ ꯏꯪꯂꯦꯟꯒꯤ ꯁꯦꯅꯥ ꯑꯁꯤꯒꯤ ꯃꯉꯛꯁꯝꯗ ꯊꯤꯟꯖꯤꯟꯗꯨꯅ ꯍꯥꯠꯇꯣꯛꯈ꯭ꯔꯦ꯫ ꯍꯦꯔꯜꯁꯨ ꯎꯁꯤꯗ ꯑꯃꯨꯛ ꯉꯥꯊꯗꯨꯅ ꯃꯅꯥꯎꯅꯨꯄꯥ ꯍꯥꯕꯗꯨꯜꯒ ꯂꯣꯏꯅꯅ ꯃꯈꯣꯏꯅ ꯍꯦꯛ ꯍꯦꯛ ꯁꯛꯈꯤꯕ ꯏꯁꯩ ꯑꯗꯨ ꯉꯪꯃꯤꯟꯅꯗꯨꯅ ꯃꯍꯥꯛꯀꯤ ꯑꯔꯣꯏꯕ ꯁꯤꯟ ꯍꯥꯏꯕꯗꯨ ꯑꯣꯏꯈ꯭ꯔꯦ꯫ ꯃꯁꯤꯗꯒꯤ ꯁꯤꯟꯁꯤ ꯀꯦꯗꯦꯒꯠꯂꯣꯝꯗ ꯑꯃꯨꯛ ꯂꯥꯛꯈ꯭ꯔꯦ꯫ ꯍꯧꯖꯤꯛ ꯑꯦꯔꯤꯛꯅ ꯅꯦꯛꯈꯤꯕ ꯃꯤꯅꯥꯏ ꯅꯨꯄꯥ ꯑꯁꯤ ꯃꯍꯥꯔꯥꯅꯤ ꯑꯦꯡꯒ꯭ꯔꯤꯠꯄꯨ ꯍꯥꯠꯅꯕꯒꯤꯗꯃꯛ ꯑꯦꯡꯒ꯭ꯔꯤꯠꯅ ꯂꯩꯔꯤꯕ ꯀꯥ ꯑꯁꯤꯗ ꯇꯞ ꯇꯞꯅ ꯑꯗꯨꯃꯛ ꯆꯪꯁꯤꯜꯂꯛꯂꯤ꯫ ꯃꯍꯥꯔꯥꯅꯤ ꯑꯦꯡꯒ꯭ꯔꯤꯠꯁꯨ ꯃꯤꯡꯖꯦꯜ ꯃꯃꯥꯡꯗ ꯐꯝꯗꯨꯅ ꯑꯀꯦ ꯑꯃꯧ ꯇꯧꯗꯨꯅ ꯑꯗꯨꯃꯛ ꯂꯩꯔꯤ꯫ ꯁꯣꯝꯗꯅ ꯃꯤꯇꯥꯡꯕ ꯑꯦꯔꯤꯛꯁꯨ ꯃꯍꯥꯔꯥꯅꯤ ꯑꯦꯡꯒ꯭ꯔꯤꯠꯅ ꯅꯦꯛꯈꯤꯕ ꯃꯤꯅꯥꯏ ꯅꯨꯄꯤ ꯑꯁꯤꯒ ꯁꯪꯒꯣꯟꯒꯨꯝꯂꯕ ꯃꯐꯝꯁꯤꯗ ꯏꯟꯇꯤꯃꯦꯠ ꯇꯧꯅꯕ ꯀꯟꯅ ꯍꯣꯠꯅꯔꯤ꯫ ꯃꯁꯤꯗ ꯑꯦꯔꯤꯛꯅ ꯀꯥ ꯍꯦꯟꯕ ꯂꯤꯆꯠ ꯆꯠꯊꯔꯨꯔꯦ꯫ ꯃꯍꯥꯛꯅ ꯅꯨꯄꯤꯁꯤꯗ ꯃꯁꯝ ꯐꯣꯏꯗꯨꯅ ꯈꯨꯄꯥꯛꯅ ꯊꯥꯔꯨꯔꯦ꯫ ꯃꯁꯤꯗꯒꯤ ꯅꯨꯄꯤꯁꯤꯁꯨ ꯁꯥꯎꯅ ꯍꯧꯒꯠꯈꯤꯗꯨꯅ ꯃꯐꯝꯁꯤꯗꯒꯤ ꯊꯣꯛꯈ꯭ꯔꯦ꯫ ꯑꯦꯔꯤꯛꯇꯤ ꯀꯔꯤꯝꯇ ꯈꯪꯗꯕꯅꯤꯅ, "ꯑꯩ ꯃꯐꯝꯁꯤꯒꯤ ꯅꯤꯡꯊꯧꯅꯤ, ꯑꯩꯒꯤ ꯅꯥꯛꯇ ꯂꯥꯛꯑꯣ" ꯍꯥꯏꯗꯨꯅ ꯑꯗꯨꯃꯛ ꯀꯧꯗꯨꯅ ꯂꯩꯍꯧꯔꯤ꯫ ꯁꯣꯝꯗꯁꯨ ꯑꯦꯡꯒ꯭ꯔꯤꯠꯄꯨ ꯍꯥꯠꯄ ꯂꯥꯛꯂꯤꯕ ꯃꯤꯅꯥꯏ ꯅꯨꯄꯥ ꯑꯁꯤꯅ ꯁꯨꯝ ꯁꯨꯝ ꯆꯪꯁꯜꯂꯨꯕꯗ ꯃꯍꯥꯛ ꯂꯥꯛꯂꯦ ꯍꯥꯏꯕꯁꯤ ꯑꯦꯡꯒ꯭ꯔꯤꯠꯅ ꯍꯥꯟꯅ ꯈꯪꯗꯨꯅ ꯂꯩꯔꯝꯂꯤ꯫ ꯃꯍꯥꯛꯄꯨ ꯍꯥꯠꯄ ꯂꯥꯛꯂꯤꯕ ꯃꯤꯅꯥꯏ ꯅꯨꯄꯥ ꯑꯁꯤ ꯋꯥꯍꯪ ꯄꯥꯍꯪ ꯈꯔ ꯇꯧꯗꯨꯅ ꯂꯥꯟꯃꯤ ꯑꯅꯤꯗ ꯐꯥꯗꯨꯅ ꯄꯨꯊꯣꯛꯍꯟꯈ꯭ꯔꯦ꯫ ꯁꯣꯝꯗꯁꯨ ꯑꯦꯔꯤꯛꯁꯤ ꯉꯁꯥꯏꯒꯤ ꯃꯤꯅꯥꯏ ꯅꯨꯄꯤꯗꯨ ꯑꯃꯨꯛ ꯆꯪꯉꯛꯇꯨꯅ ꯃꯅꯥꯛꯇ ꯌꯥꯝ ꯁꯥꯎꯅ ꯂꯦꯞꯂꯔꯦ꯫ ꯑꯦꯔꯤꯛꯇꯤ ꯀꯔꯤꯝꯇ ꯈꯪꯗꯕꯅꯤ, ꯀꯔꯤꯝꯇ ꯎꯗ꯭ꯔꯕꯅꯤꯅ ꯅꯣꯛꯇꯨꯅ ꯑꯗꯨꯃꯛ ꯂꯩꯔꯤ꯫ ꯍꯟꯗꯛꯇꯤ ꯃꯤꯅꯥꯏ ꯅꯨꯄꯤꯁꯤꯅ ꯃꯆꯤꯟ ꯇꯨꯝꯕ ꯈꯨꯠꯂꯥꯏ ꯑꯃ ꯄꯨꯁꯤꯜꯂꯛꯇꯨꯅ ꯅꯤꯡꯊꯧ ꯑꯦꯔꯤꯛꯁꯤ ꯃꯊꯕꯥꯛꯇ ꯊꯤꯟꯖꯟꯗꯨꯅ ꯍꯥꯠꯇꯣꯛꯈ꯭ꯔꯦ꯫ ꯑꯦꯔꯤꯛꯅ ꯅꯦꯛꯑꯝꯕ ꯃꯤꯅꯥꯏ ꯅꯨꯄꯥ ꯑꯁꯤꯁꯨ ꯃꯍꯥꯔꯥꯅꯤꯕꯨ ꯍꯥꯠꯀꯦ ꯇꯧꯔꯝꯕꯒꯤ ꯃꯔꯥꯜꯒꯤ ꯃꯇꯨꯡ ꯏꯟꯅ ꯃꯌꯥꯝ ꯃꯃꯥꯡꯗ ꯊꯧꯔꯤ ꯌꯥꯟꯗꯨꯅ ꯍꯥꯠꯂꯤ꯫ ꯑꯦꯡꯒ꯭ꯔꯤꯠꯀ ꯃꯤꯅꯥꯏ ꯅꯨꯄꯤꯁꯤꯒꯗꯤ ꯃꯁꯤꯕꯨ ꯌꯦꯡꯗꯨꯅ ꯃꯈꯣꯏꯅꯤꯅ ꯁꯤꯟꯈꯤꯕ ꯄ꯭ꯂꯥꯟ ꯈꯨꯗꯤꯡꯃꯛ ꯁꯛꯁꯦꯁ ꯑꯣꯏꯔꯦ ꯍꯥꯏꯕꯒꯤ ꯃꯇꯥꯒꯨꯝ ꯂꯣꯟꯅ ꯃꯣꯃꯣꯟ ꯅꯣꯛꯅꯔꯤ꯫ ꯃꯁꯤꯗꯒꯤ ꯁꯤꯟꯁꯤ ꯎꯕꯥꯍꯣꯏꯒꯤ ꯁꯤꯟꯗ ꯑꯃꯨꯛ ꯂꯥꯛꯈ꯭ꯔꯦ꯫ ꯍꯧꯖꯤꯛ ꯎꯕꯥꯍꯣꯏꯁꯤ ꯃꯐꯝꯁꯤꯗ ꯑꯉꯥꯎꯕ ꯅꯤꯄꯥ ꯑꯃ ꯃꯊꯟꯇ ꯂꯩꯔꯦ ꯍꯥꯏꯕ ꯄꯥꯎ ꯑꯁꯤ ꯈꯪꯕꯗꯒꯤ ꯃꯐꯝꯁꯤ ꯇꯥꯟꯅ ꯃꯤꯑꯣꯏ ꯈꯔ ꯂꯣꯏꯅꯗꯨꯅ ꯂꯥꯛꯂꯤ꯫ ꯎꯕꯥꯍꯣꯏꯅ ꯖꯒꯥꯁꯤꯗ ꯁꯨꯝ ꯁꯨꯝ ꯆꯪꯁꯤꯜꯂꯛꯄꯗ ꯃꯐꯝꯁꯤꯗ ꯍꯧꯔꯤꯕ ꯎ ꯈꯨꯗꯤꯡꯃꯛꯀꯤ ꯃꯈꯣꯡꯗ ꯂꯥꯏ ꯀꯌꯥ ꯑꯃ ꯍꯛꯄꯁꯤ ꯎꯔꯦ꯫ ꯃꯁꯤ ꯎꯕꯗ ꯎꯕꯥꯅꯁꯨ ꯆꯤꯡꯅꯕ ꯑꯗꯨꯃꯛ ꯐꯥꯎꯔꯦ꯫ ꯍꯛꯂꯤꯕ ꯂꯥꯏꯁꯤꯡ ꯑꯁꯤꯒꯤ ꯃꯔꯛꯇ ꯕꯤꯌꯣꯟ ꯃꯊꯟꯇꯅ ꯁꯑꯣꯝ ꯑꯃꯕꯨ ꯍꯥꯠꯈꯤꯕꯒꯤ ꯂꯥꯏ ꯑꯗꯨꯁꯨ ꯌꯥꯎꯔꯤ꯫ ꯈ꯭ꯔꯤꯁꯇꯤꯌꯥꯟ ꯙꯔꯃꯒꯤ ꯈꯨꯗꯝ ꯑꯣꯏꯕ ꯂꯥꯏ ꯀꯌꯥ ꯑꯃꯁꯨ ꯌꯥꯎꯔꯤ꯫ ꯍꯧꯖꯤꯛ ꯃꯐꯝꯁꯤꯗ ꯂꯩꯔꯝꯂꯤꯕꯁꯤ ꯎꯊꯛꯇ ꯌꯨꯝ ꯃꯆꯥ ꯑꯃ ꯁꯥꯗꯨꯅ ꯌꯥꯝ ꯁꯥꯟꯇꯤ ꯑꯣꯏꯅ ꯂꯩꯕꯁꯤ ꯎꯔꯤ꯫ ꯃꯐꯝꯁꯤꯗ ꯍꯦꯛ ꯍꯧꯔꯤꯕ ꯎ ꯃꯈꯣꯡ ꯑꯁꯤꯗꯅ ꯎꯕꯥꯒꯤ ꯃꯄꯥ ꯔꯦꯒꯅꯔꯒꯤ ꯁꯛꯇꯝ ꯑꯃꯁꯨ ꯍꯛꯄꯁꯤ ꯎꯔꯦ꯫ ꯎꯕꯥꯅꯁꯨ ꯃꯌꯥꯝꯗ "ꯃꯁꯤꯒꯤ ꯂꯥꯏ ꯑꯁꯤꯗꯤ ꯑꯩꯒꯤ ꯕꯕꯥꯒꯤ ꯁꯛꯇꯝꯅꯤ" ꯍꯥꯏꯔꯤ꯫ ꯃꯈꯣꯏꯒ ꯂꯥꯛꯃꯤꯟꯅꯈꯤꯕ ꯃꯐꯝꯁꯤꯗ ꯍꯥꯟꯅ ꯂꯩꯔꯝꯕ ꯅꯤꯄꯥ ꯑꯃꯅ "ꯑꯉꯥꯎꯕ ꯅꯤꯄꯥ, ꯅꯪ ꯊꯣꯛꯂꯛꯎ" ꯍꯥꯏꯗꯨꯅ ꯀꯧꯊꯣꯛꯈ꯭ꯔꯦ꯫ ꯃꯁꯤꯗꯒꯤ ꯎꯊꯛꯇ ꯁꯥꯔꯤꯕ ꯌꯨꯝ ꯑꯁꯤꯗꯒꯤ ꯊꯧꯔꯤ ꯑꯃ ꯇꯧꯗꯨꯅ ꯇꯞ ꯇꯞꯅ ꯑꯗꯨꯃꯛ ꯀꯨꯝꯊꯔꯛꯂꯤ꯫ ꯎꯕꯥꯍꯣꯏ ꯇꯣꯔꯕꯤꯌꯣꯍꯣꯏꯁꯨ ꯃꯁꯤꯕꯨ ꯎꯕꯗ ꯑꯉꯛꯄ ꯑꯃ ꯐꯥꯎꯖꯔꯤ꯫ ꯍꯧꯖꯤꯛ ꯂꯩꯔꯝꯂꯤꯕ ꯅꯤꯄꯥꯁꯤ ꯑꯇꯩ ꯀꯅꯥꯁꯨ ꯅꯠꯇꯦ, ꯃꯇꯝ ꯀꯨꯏꯅ ꯃꯥꯡꯂꯨꯔꯕ ꯐ꯭ꯂꯣꯀꯤ ꯑꯁꯤ ꯌꯥꯝ ꯑꯍꯟ ꯑꯣꯏꯅ ꯃꯐꯝꯁꯤꯗ ꯃꯊꯟꯇ ꯂꯩꯔꯝꯂꯤ꯫ ꯎꯕꯥꯅꯁꯨ ꯐ꯭ꯂꯣꯀꯤꯕꯨ ꯎꯖꯕꯗ ꯀꯝꯗꯧꯔꯤ ꯍꯥꯏꯗꯨꯅ ꯃꯣꯃꯣꯟ ꯅꯣꯛꯇꯨꯅ ꯍꯪꯖꯔꯤ꯫ ꯐ꯭ꯂꯣꯀꯤꯁꯨ ꯃꯍꯥꯛꯅ ꯊꯥꯏꯅ ꯇꯧꯈꯤꯕ ꯑꯉꯥꯎ ꯑꯐꯩꯒꯤ ꯈꯨꯅꯣꯛ ꯑꯗꯨ ꯑꯗꯨꯃꯛ ꯅꯣꯛꯁꯜꯂꯛꯂꯤ꯫ ꯁꯤꯟ ꯑꯁꯤꯒ ꯂꯣꯏꯅꯅ ꯑꯦꯄꯤꯁꯣꯗ ꯑꯁꯤ ꯃꯇꯥꯡ ꯑꯁ꯭ꯋꯥꯏꯗ ꯂꯣꯏꯁꯤꯜꯂꯦ꯫ ꯃꯁꯤꯒꯤ ꯃꯈꯥ ꯃꯊꯪ ꯑꯃꯨꯛ ꯄꯨꯗꯨꯅ ꯂꯥꯛꯆꯒꯦ꯫ ꯉꯁꯤꯒꯤꯗꯤ ꯃꯌꯥꯝꯕꯨ ꯑꯃꯨꯛ ꯍꯟꯅ ꯀꯥꯏꯅꯅꯕ ꯌꯥꯊꯪ ꯅꯤꯖꯔꯤ꯫